ꯃꯇꯝ ꯑꯃꯗ ꯅꯤꯡꯊꯧ ꯑꯃ ꯄꯥꯜꯂꯝꯃꯤ꯫ ꯃꯍꯥꯛꯀꯤ ꯃꯆꯥꯅꯨꯄꯥ ꯑꯅꯤ ꯑꯃꯁꯨ ꯂꯩꯔꯝꯃꯤ꯫ ꯃꯆꯥꯅꯨꯄꯥ ꯑꯍꯜꯒꯤ ꯃꯃꯤꯡꯅ ꯑꯦꯗꯋꯥꯔꯗ ꯀꯧꯔꯝꯃꯤ꯫ ꯃꯍꯥꯛ ꯄꯨꯛꯆꯦꯜ ꯌꯥꯝꯅ ꯆꯥꯎꯕ ꯃꯤꯑꯣꯏ ꯑꯃꯅꯤ, ꯑꯗꯨꯒ ꯊꯕꯛ ꯇꯧꯕꯗ ꯌꯥꯝꯅ ꯆꯦꯛꯁꯤꯜꯂꯝꯃꯤ꯫ ꯃꯅꯥꯎꯅꯨꯄꯥ ꯀ꯭ꯂꯤꯐꯣꯔꯗꯇꯤ ꯁꯦꯜ ꯊꯨꯝ ꯑꯔꯦꯝꯕꯗ ꯃꯥꯡꯍꯜꯂꯒ ꯇꯨꯡꯒꯤ ꯀꯔꯤꯁꯨ ꯈꯟꯗꯅ ꯅꯨꯡꯉꯥꯏꯅ ꯂꯩꯊꯣꯛꯄ ꯃꯤꯑꯣꯏ ꯑꯃꯈꯛ ꯑꯣꯏꯔꯝꯃꯤ꯫ ꯅꯣꯡꯃꯒꯤ ꯅꯨꯃꯤꯠ ꯑꯃꯗ ꯀ꯭ꯂꯤꯐꯣꯔꯗꯅ ꯑꯁꯨꯝꯅ ꯃꯥꯒꯤ ꯃꯅꯥꯏꯗ ꯍꯥꯏꯔꯝꯃꯤ, "ꯔꯨꯕꯨꯁ, ꯃꯅꯤ ꯃꯨꯛꯇꯥꯁꯤꯡ ꯑꯗꯣ ꯈꯔ ꯄꯨꯔꯛꯎ꯫" ꯋꯥꯗꯨ ꯇꯥꯕꯗ ꯔꯨꯕꯨꯁꯅ ꯑꯁꯨꯝꯅ ꯈꯨꯝꯂꯛꯏ, "ꯔꯥꯖꯀꯨꯃꯥꯔ, ꯃꯅꯤ ꯃꯨꯛꯇꯥꯁꯤꯡ ꯑꯗꯨꯗꯤ ꯑꯩꯅ ꯅꯍꯥꯛꯀꯤꯗꯃꯛ ꯈꯨꯗꯣꯞ ꯑꯃ ꯑꯣꯏꯅ ꯁꯦꯝꯗꯣꯛꯆꯔꯦ꯫" ꯑꯁꯤ ꯍꯥꯏꯗꯨꯅ ꯈꯨꯗꯣꯞ ꯑꯗꯨꯕꯨ ꯁꯤꯟꯅꯔꯝꯃꯤ꯫ ꯈꯨꯗꯣꯞ ꯑꯗꯨꯕꯨ ꯎꯕꯗ ꯀ꯭ꯂꯤꯐꯣꯔꯗꯅ ꯈꯨꯝꯂꯛꯏ, "ꯃꯁꯤꯒꯤ ꯈꯨꯗꯣꯞ ꯑꯁꯤꯗꯤ ꯌꯥꯝ ꯐꯖꯩ꯫" ꯋꯥꯁꯤ ꯍꯥꯏꯔꯒ ꯔꯨꯕꯤꯁꯇ ꯀ꯭ꯂꯤꯐꯣꯔꯗꯅ ꯁꯦꯟꯐꯝ ꯈꯔ ꯄꯤꯔꯝꯃꯤ꯫ ꯔꯨꯕꯤꯁ ꯍꯔꯥꯎꯅ, "ꯊꯥꯒꯠꯆꯔꯤ ꯔꯥꯖꯀꯨꯃꯥꯔ, ꯑꯗꯨꯕꯨ ꯋꯥꯐꯝ ꯑꯃꯇꯪꯒ ꯍꯥꯏꯖꯒꯦ꯫ ꯑꯩꯉꯣꯟꯗ ꯁꯅꯥꯒꯤ ꯁꯦꯜ ꯑꯁꯦ 100 ꯑꯃꯒ ꯄꯤꯕꯤꯔꯒꯗꯤ ꯌꯥꯝ ꯍꯔꯥꯎꯖꯒꯅꯤ꯫" ꯀ꯭ꯂꯤꯐꯣꯔꯗꯅ ꯍꯥꯏꯔꯛꯏ, "ꯑꯣ, ꯃꯤꯀꯨꯞ ꯑꯃꯇ ꯉꯥꯏꯕꯤꯔꯝꯃꯨ꯫" ꯋꯥꯁꯦ ꯍꯥꯏꯔꯝꯂꯒ ꯀ꯭ꯂꯤꯐꯣꯔꯗ ꯃꯌꯥꯝꯕ ꯑꯦꯗꯋꯥꯔꯗꯀꯤ ꯃꯅꯥꯛꯇ ꯂꯥꯛꯂꯝꯃꯤ, ꯑꯗꯨꯒ ꯑꯁꯨꯝꯅ ꯍꯥꯏꯔꯝꯃꯤ, "ꯏꯌꯥꯝꯕ, ꯑꯩꯉꯣꯟꯗ ꯁꯅꯥꯒꯤ ꯁꯦꯜꯁꯦ 100ꯇ ꯄꯤꯕꯤꯌꯨ꯫" ꯋꯥꯗꯨ ꯇꯥꯕꯗ ꯑꯦꯗꯋꯥꯔꯗꯅ ꯈꯨꯝꯂꯛꯏ, "ꯑꯗꯨꯕꯨ ꯏꯅꯥꯎ, ꯏꯄꯥꯅꯗꯤ ꯑꯩꯈꯣꯏ ꯑꯅꯤꯗ ꯆꯞ ꯃꯥꯟꯅꯅ ꯁꯅꯥꯒꯤ ꯁꯦꯂꯦꯛ ꯑꯁꯦ 1000 ꯄꯤꯈ꯭ꯔꯕꯗꯨꯅꯤ꯫ ꯅꯪꯅ ꯃꯇꯧ ꯀꯔꯝꯅ ꯄꯨꯡ 1 ꯐꯥꯎꯕ ꯐꯥꯗ꯭ꯔꯤ, ꯀꯃꯥꯏꯅ ꯂꯣꯏꯁꯤꯟꯈ꯭ꯔꯤꯕꯅꯣ?" ꯀ꯭ꯂꯤꯐꯣꯔꯗꯅ ꯑꯁꯨꯝꯅ ꯍꯥꯏꯔꯛꯏ, "ꯏꯌꯥꯝꯕ, ꯑꯩꯕꯨ ꯀꯅꯥꯒꯨꯝꯕ ꯑꯃꯅ ꯉꯥꯏꯗꯨꯅ ꯂꯩꯍꯧꯔꯤꯕꯅꯤ꯫ ꯃꯥꯅ ꯄꯨꯔꯛꯂꯤꯕ ꯈꯨꯗꯣꯞ ꯑꯃꯗꯤ ꯈꯨꯖꯤꯁꯤꯡ ꯑꯗꯣ ꯌꯦꯡꯂꯨ ꯂꯥꯎ꯫ ꯃꯣꯏꯅ ꯁꯦꯝꯕ ꯄꯣꯠꯁꯛꯁꯤꯡ ꯑꯗꯣ ꯂꯣꯏꯅ ꯐꯖꯩ, ꯃꯑꯣꯡꯁꯨ ꯂꯣꯏꯅ ꯇꯥꯏ꯫ ꯏꯌꯥꯝꯕꯒꯤꯁꯨ ꯈꯔ ꯌꯦꯡꯍꯧꯔꯨ ꯂꯥꯎ, ꯑꯗꯨꯒ ꯂꯩꯌꯨ꯫" ꯋꯥꯗꯨ ꯇꯥꯕꯗ ꯑꯦꯗꯋꯥꯔꯗ ꯁꯥꯎꯅ ꯈꯨꯝꯂꯛꯏ, "ꯑꯣ, ꯀ꯭ꯂꯤꯐꯣꯔꯗ, ꯑꯣꯏꯔꯣꯏ ꯄꯥꯔꯣꯏꯗꯕ ꯄꯣꯠꯁꯛ ꯑꯗꯨꯗ ꯁꯦꯜ ꯃꯥꯡꯍꯟꯗꯨꯅ ꯂꯩꯔꯦ꯫ ꯆꯥꯟꯕꯤꯗꯨꯅ ꯏꯌꯥꯝꯕ, ꯑꯩꯉꯣꯟꯗ ꯁꯅꯥꯒꯤ ꯁꯦꯜ ꯑꯁꯦ 100ꯈꯛꯇ ꯁꯤꯟꯅꯕꯤꯌꯨ꯫ ꯑꯩꯈꯣꯏ ꯑꯁꯦ ꯅꯤꯡꯊꯧꯒꯤ ꯃꯆꯥꯅꯤ꯫ ꯀꯔꯝꯅ ꯃꯈꯣꯏꯗ ꯁꯅꯥꯒꯤ ꯁꯦꯜꯁꯤꯡ ꯑꯗꯣ ꯂꯩꯇꯦ ꯍꯥꯏꯒꯗꯧꯔꯤꯕꯅꯣ?" ꯎꯄꯥꯏ ꯎꯄꯥꯏ ꯂꯩꯇ꯭ꯔꯕꯗ ꯀ꯭ꯂꯤꯐꯣꯔꯗꯀꯤ ꯅꯤꯡꯉꯥꯏꯗꯒꯤ ꯏꯗꯋꯥꯔꯗꯅ ꯁꯅꯥꯒꯤ ꯁꯦꯜ 100 ꯑꯗꯨ ꯀ꯭ꯂꯤꯐꯣꯔꯗꯇ ꯄꯤꯔꯦ꯫ ꯑꯗꯨꯕꯨ ꯏꯗꯋꯥꯔꯗꯇꯤ ꯅꯨꯡꯁꯥ ꯌꯥꯝꯅ ꯊꯤꯔꯝꯃꯤ, ꯃꯔꯝꯗꯤ ꯀ꯭ꯂꯤꯐꯣꯔꯗꯅ ꯑꯔꯦꯝꯕꯗ ꯁꯦꯜ ꯃꯥꯡꯍꯟꯕꯒꯤ ꯍꯩꯅꯕꯤ ꯑꯗꯨꯒꯤꯗꯃꯛ꯫ ꯃꯍꯥꯛꯅ ꯑꯁꯨꯝꯅ ꯈꯜꯂꯝꯃꯤ, "ꯀꯨꯏꯔꯔꯣꯏ, ꯀꯣꯅꯨꯡ ꯑꯁꯤꯗ ꯂꯩꯔꯤꯕ ꯂꯟ-ꯊꯨꯝ ꯃꯌꯥꯝ ꯑꯁꯦ ꯃꯥꯅ ꯊꯨꯅꯃꯛ ꯂꯣꯏꯁꯤꯟꯈꯤꯕ ꯇꯥꯔꯦ꯫" ꯃꯔꯝ ꯑꯁꯤꯅ ꯏꯗꯋꯥꯔꯗꯅ ꯃꯄꯥꯕꯨꯡꯒꯤ ꯃꯅꯥꯛꯇ ꯆꯠꯇꯨꯅ ꯃꯅꯥꯎꯅꯨꯄꯥ ꯀ꯭ꯂꯤꯐꯣꯔꯗꯀꯤ ꯑꯣꯏꯔꯤꯕ ꯐꯤꯕꯝꯁꯤꯡ ꯑꯗꯨꯕꯨ ꯑꯃꯠꯇ ꯆꯤꯠꯊꯗꯅ ꯃꯄꯥꯕꯨꯡꯗ ꯇꯝꯖꯔꯝꯃꯤ꯫ ꯋꯥꯐꯝ ꯑꯁꯤ ꯇꯥꯕꯗ ꯅꯤꯡꯊꯧ ꯑꯗꯨꯅ ꯈꯨꯝꯂꯛꯏ, "ꯅꯪꯅ ꯍꯥꯏꯔꯤꯕꯗꯣ ꯆꯨꯝꯃꯦ ꯏꯆꯥꯅꯨꯄꯥ꯫ ꯑꯗꯨꯕꯨ ꯅꯪꯕꯨ ꯅꯅꯥꯎꯅꯨꯄꯥꯗꯨꯕꯨ ꯈꯔ ꯆꯩꯗꯕ꯭ꯔꯣ?" ꯋꯥꯗꯨ ꯇꯥꯕꯗ ꯏꯗꯋꯥꯔꯗꯅ ꯍꯥꯏꯔꯛꯏ, "ꯆꯩꯔꯕꯅꯤ꯫ ꯑꯗꯨꯕꯨ ꯃꯥꯅ ꯍꯥꯏꯔꯛꯄꯗꯤ, ꯑꯩꯈꯣꯏꯗꯤ ꯅꯤꯡꯊꯧꯒꯤ ꯃꯆꯥꯅꯤ꯫ ꯑꯗꯨꯅ ꯑꯩꯈꯣꯏꯅ ꯀꯔꯝꯅ ꯃꯤꯃꯥꯡꯗ ꯆꯥꯡ ꯇꯥꯅ ꯍꯤꯡꯒꯗꯣꯏꯅꯣ ꯍꯥꯏꯗꯨꯅ ꯑꯩꯉꯣꯟꯗ ꯑꯗꯨꯝ ꯇꯛꯁꯤꯜꯂꯛꯏ꯫" ꯋꯥꯗꯨ ꯇꯥꯕꯗ ꯅꯤꯡꯊꯧ ꯑꯗꯨ ꯁꯥꯎꯕꯅ ꯃꯩ ꯍꯧꯈ꯭ꯔꯦ꯫ ꯈꯨꯗꯛ ꯑꯗꯨꯗ ꯃꯥꯒꯤ ꯃꯟꯇ꯭ꯔꯤꯗ ꯀ꯭ꯂꯤꯐꯣꯔꯗꯄꯨ ꯃꯐꯝ ꯑꯁꯤꯗ ꯄꯨꯔꯛꯅꯕ ꯍꯥꯏꯗꯨꯅ ꯌꯥꯊꯪ ꯇꯧꯔꯝꯃꯤ꯫ ꯀ꯭ꯂꯤꯐꯣꯔꯗꯁꯨ ꯈꯨꯗꯛ ꯑꯗꯨꯗ ꯂꯥꯛꯂꯝꯃꯤ꯫ ꯅꯤꯡꯊꯧ ꯑꯗꯨ ꯁꯥꯎꯅ ꯀ꯭ꯂꯤꯐꯣꯔꯗꯇ ꯍꯥꯏꯔꯛꯂꯝꯃꯤ, "ꯅꯪꯅ ꯈꯪꯂꯤꯕꯗꯤ ꯅꯨꯡꯉꯥꯏꯕ, ꯁꯅꯥ ꯂꯨꯄꯥꯁꯤꯡ ꯑꯁꯤ ꯃꯤꯉꯣꯟꯗ ꯁꯥꯟꯇꯣꯛ ꯁꯥꯟꯇꯣꯛꯇꯨꯅ ꯃꯥꯡꯍꯟ ꯇꯥꯛꯍꯟꯕ, ꯑꯗꯨꯒ ꯅꯤꯡꯊꯧ ꯑꯩꯈꯣꯏꯒꯤ ꯃꯥꯏ ꯈꯨꯅꯕ ꯍꯣꯠꯅꯔꯤꯕ꯭ꯔꯥ?" ꯋꯥꯗꯨ ꯇꯥꯕꯗ ꯀ꯭ꯂꯤꯐꯣꯔꯗꯅ ꯈꯨꯝꯂꯛꯏ, "ꯑꯩ ꯒ꯭ꯌꯥꯟ ꯂꯥꯛꯁꯤꯟꯕ ꯉꯝꯖꯗ꯭ꯔꯦ ꯄꯥꯕꯨꯡ, ꯄꯥꯕꯨꯡꯅ ꯍꯥꯏꯕꯤꯔꯤꯕ ꯋꯥꯐꯝꯗꯣ꯫" ꯃꯄꯥꯕꯨꯡꯅ ꯁꯥꯎꯅ ꯍꯥꯏꯔꯛꯏ, "ꯃꯁꯤꯗ ꯁꯅꯥꯒꯤ ꯁꯦꯂꯦꯛ 1000 ꯂꯩꯔꯦ꯫ ꯅꯪ ꯊꯥ ꯑꯃꯗ ꯂꯣꯏꯁꯤꯟꯕ ꯇꯥꯔꯕꯁꯨ ꯀꯔꯤꯁꯨ ꯀꯥꯏꯗꯦ꯫ ꯇꯧꯕꯇꯕꯨ ꯅꯍꯥꯛꯅ ꯅꯨꯃꯤꯠ ꯈꯔꯅꯤꯒꯤ ꯃꯇꯨꯡꯗ ꯇꯦꯟꯈ꯭ꯔꯕ ꯃꯇꯝ ꯑꯁꯤꯗ ꯁꯅꯥꯁꯤꯡ ꯑꯁꯦ ꯃꯥꯡꯍꯜꯂꯕꯗꯤ ꯅꯍꯥꯛ ꯀꯣꯅꯨꯡ ꯑꯁꯤ ꯊꯥꯗꯣꯛꯇꯨꯅ ꯆꯠꯈꯤꯒꯗꯕꯅꯤ꯫ ꯑꯗꯨꯒ ꯅꯪꯅ ꯁꯅꯥꯒꯤ ꯀꯥꯟꯅꯗꯕ ꯃꯔꯝ ꯑꯃꯁꯨꯡ ꯑꯇꯣꯞꯄ ꯊꯕꯛꯁꯤꯡꯗ ꯁꯅꯥꯗꯒꯤ ꯍꯦꯟꯅ ꯃꯒꯨꯟ ꯂꯩ ꯍꯥꯏꯕ ꯑꯗꯣ ꯈꯪꯂꯕ ꯃꯇꯝ ꯑꯗꯨꯗ ꯀꯣꯅꯨꯡ ꯑꯁꯤꯗ ꯍꯜꯂꯛꯄ ꯌꯥꯒꯅꯤ꯫" ꯋꯥꯗꯨ ꯇꯥꯕꯗ ꯀ꯭ꯂꯤꯐꯣꯔꯗ ꯅꯨꯡꯉꯥꯏꯇꯅ ꯈꯨꯝꯂꯛꯏ, "ꯐꯒꯅꯤ ꯑꯄꯣꯛꯄ ꯏꯄꯥ, ꯏꯄꯥꯒꯤ ꯌꯥꯊꯪ ꯁꯣꯏꯗꯅꯃꯛ ꯉꯝꯅꯕ ꯍꯣꯠꯅꯖꯒꯦ꯫" ꯃꯄꯥꯕꯨꯡꯒ ꯀ꯭ꯂꯤꯐꯣꯔꯗꯀ ꯌꯥꯅꯈꯤꯕ ꯑꯗꯨꯒꯤ ꯃꯇꯨꯡ ꯏꯟꯅ ꯁꯅꯥꯒꯤ ꯁꯦꯂꯦꯛ 1000 ꯄꯤꯔꯝꯃꯤ꯫ ꯑꯗꯨꯕꯨ ꯈꯪꯍꯧꯗꯦ, ꯁꯦꯂꯦꯛꯁꯤꯡ ꯑꯗꯨ ꯅꯨꯃꯤꯠ ꯈꯔꯅꯤꯒꯤ ꯃꯇꯨꯡꯗ ꯂꯣꯏꯅ ꯂꯣꯏꯁꯤꯟꯈꯤꯔꯝꯃꯤ꯫ ꯌꯥꯊꯪ ꯑꯗꯨ ꯀꯥꯏꯔꯕꯗ ꯍꯥꯏꯅꯈꯤꯕꯒꯤ ꯃꯇꯨꯡ ꯏꯟꯅ ꯀ꯭ꯂꯤꯐꯣꯔꯗ ꯀꯣꯅꯨꯡ ꯑꯗꯨ ꯊꯥꯗꯣꯛꯇꯨꯅ ꯆꯠꯈꯤꯔꯝꯃꯤ꯫ ꯑꯗꯨꯒ ꯃꯍꯥꯛꯅ ꯆꯠꯈꯤꯕꯗ ꯀꯔꯤꯁꯨ ꯄꯨꯈꯤꯔꯝꯗꯦ꯫ ꯃꯈꯨꯠꯇ ꯑꯦꯗꯋꯥꯔꯗꯅ ꯄꯤꯕ ꯁꯅꯥꯒꯤ ꯁꯦꯂꯦꯛ ꯃꯔꯤꯈꯛ ꯑꯗꯨ ꯄꯨꯈꯤꯔꯝꯃꯤ꯫ ꯃꯅꯥꯎꯅꯨꯄꯥ ꯆꯠꯈꯤꯕꯗꯨ ꯎꯕꯗ ꯊꯋꯥꯏ ꯅꯨꯡꯉꯥꯏꯇ꯭ꯔꯗꯨꯅ ꯑꯦꯗꯋꯥꯔꯗꯅ ꯃꯄꯥꯕꯨꯡꯗ ꯍꯥꯏꯔꯛꯂꯝꯃꯤ, "ꯄꯥꯕꯨꯡ, ꯃꯁꯤ ꯅꯠꯇꯕ ꯑꯇꯣꯞꯄ ꯂꯝꯕꯤ ꯑꯃꯠꯇ ꯂꯩꯔꯔꯣꯏꯗ꯭ꯔꯥ?" ꯋꯥꯗꯨ ꯇꯥꯕꯗ ꯃꯄꯥꯕꯨꯡꯅ ꯈꯨꯝꯂꯛꯏ, "ꯃꯥꯒꯤꯗꯃꯛꯇꯗꯤ ꯃꯁꯤꯅ ꯍꯦꯟꯅ ꯐꯔꯕꯅꯤ꯫ ꯅꯣꯡꯃꯗꯤ ꯁꯣꯏꯗꯅ ꯃꯍꯥꯛ ꯋꯥꯈꯜ ꯇꯥꯔꯛꯇꯨꯅ ꯃꯐꯝ ꯑꯁꯤꯗ ꯍꯜꯂꯛꯈꯤꯒꯅꯤ꯫ ꯃꯇꯝ ꯑꯗꯣ ꯏꯄꯥ ꯏꯆꯥ ꯉꯥꯏꯃꯤꯟꯅꯔꯁꯤ꯫" ꯁꯣꯝꯗꯅ ꯀ꯭ꯂꯤꯐꯣꯔꯗ ꯃꯍꯥꯛꯀꯤ ꯂꯩꯄꯥꯛ ꯑꯗꯨ ꯍꯦꯟꯗꯣꯔꯛꯂꯦ꯫ ꯑꯁꯨꯝ ꯂꯥꯛꯄꯗ ꯈꯣꯟꯖꯦꯜ ꯑꯃ ꯇꯥꯔꯝꯃꯤ꯫ ꯃꯍꯥꯛꯅ ꯆꯪꯁꯤꯜꯂꯒ ꯌꯦꯡꯂꯨꯕꯗ ꯅꯨꯄꯥ ꯑꯃꯅ ꯍꯧꯗꯣꯡ ꯑꯃꯕꯨ ꯐꯨꯕꯤꯕ ꯎꯔꯝꯃꯤ꯫ ꯑꯁꯣꯟꯕ ꯁꯥ ꯑꯗꯨꯗ ꯐꯨꯕꯤꯒꯅꯨ ꯍꯥꯏꯗꯨꯅ ꯀ꯭ꯂꯤꯐꯣꯔꯗꯅ ꯅꯨꯄꯥ ꯑꯗꯨꯗ ꯍꯥꯏꯔꯝꯃꯤ꯫ ꯋꯥꯗꯨ ꯇꯥꯕꯗ ꯅꯨꯄꯥ ꯑꯗꯨꯅ ꯑꯁꯨꯝꯅ ꯈꯨꯝꯂꯛꯏ, "ꯃꯁꯤꯒꯤ ꯍꯧꯗꯣꯡ ꯑꯁꯤꯅ ꯑꯩꯒꯤ ꯕꯣꯇꯜꯗꯒꯤ ꯁꯪꯒꯣꯝ ꯃꯌꯥꯝꯁꯦ ꯂꯣꯏꯅ ꯊꯛꯇꯣꯛꯂꯝꯂꯤꯕꯅꯤ꯫ ꯍꯧꯖꯤꯛꯇꯤ ꯑꯩꯒꯤ ꯀꯔꯤꯁꯨ ꯊꯛꯅꯕ ꯑꯝꯇ ꯂꯩꯇ꯭ꯔꯦ꯫" ꯑꯗꯨꯕꯨ ꯀ꯭ꯂꯤꯐꯣꯔꯗꯇꯤ ꯍꯧꯗꯣꯡ ꯑꯗꯨꯒꯤ ꯃꯇꯧꯗꯨ ꯎꯕꯗ ꯅꯨꯡꯉꯥꯏꯇ꯭ꯔꯗꯨꯅ ꯅꯨꯄꯥ ꯑꯗꯨꯗ ꯍꯧꯗꯣꯡ ꯑꯗꯨ ꯂꯩꯖꯔꯒꯦ ꯍꯥꯏꯗꯨꯅ ꯍꯪꯂꯝꯃꯤ꯫ ꯅꯨꯄꯥ ꯑꯗꯨꯅ ꯈꯨꯝꯂꯛꯏ, "ꯐꯔꯦ, ꯅꯨꯄꯥ ꯃꯆꯥ, ꯅꯍꯥꯛꯅ ꯇꯁꯦꯡꯅ ꯍꯧꯗꯣꯡ ꯑꯁꯤꯕꯨ ꯂꯩꯖꯔꯒꯦ ꯍꯥꯏꯔꯕꯅꯤꯅ ꯑꯩꯉꯣꯟꯗ ꯁꯅꯥꯒꯤ ꯁꯦꯂꯦꯛ ꯑꯃꯗꯤ ꯄꯤꯌꯨ꯫ ꯃꯗꯨꯗꯒꯤ ꯍꯦꯟꯅ ꯇꯥꯕꯗꯤ ꯑꯩ ꯉꯝꯂꯔꯣꯏ꯫" ꯍꯧꯗꯣꯡ ꯑꯗꯨꯕꯨ ꯅꯨꯡꯁꯤꯕꯅ ꯀ꯭ꯂꯤꯐꯣꯔꯗꯅ ꯅꯨꯄꯥ ꯑꯗꯨꯗ ꯁꯅꯥꯒꯤ ꯁꯦꯂꯦꯛ ꯑꯃ ꯄꯤꯔꯝꯃꯤ꯫ ꯑꯁꯨꯝꯅ ꯅꯨꯄꯥ ꯑꯗꯨ ꯆꯠꯈ꯭ꯔꯕꯗ ꯀ꯭ꯂꯤꯐꯣꯔꯗꯅ ꯍꯧꯗꯣꯡ ꯑꯗꯨꯗ ꯑꯁꯨꯝꯅ ꯍꯥꯏꯔꯛꯏ, "ꯏꯇꯥꯎ, ꯍꯧꯖꯤꯛꯇꯤ ꯅꯪ ꯅꯅꯤꯡ ꯇꯝꯂꯕꯅꯤ꯫ ꯅꯉꯣꯟꯗ ꯀꯅꯥꯅꯁꯨ ꯐꯨꯕꯤꯔꯔꯣꯏ꯫" ꯋꯥꯗꯨ ꯇꯥꯕꯗ ꯍꯧꯗꯣꯡ ꯑꯗꯨꯅ ꯃꯤꯔꯣꯜꯗ ꯑꯁꯨꯝꯅ ꯈꯨꯝꯂꯛꯏ, "ꯊꯥꯒꯠꯆꯔꯤ ꯏꯇꯥꯎ, ꯑꯩꯕꯨꯁꯨ ꯅꯪꯒꯤ ꯅꯇꯨꯡ ꯏꯜꯍꯟꯕꯤꯌꯨ꯫ ꯅꯣꯡꯃꯗꯤ ꯅꯪꯒꯤꯗꯃꯛ ꯑꯩꯁꯨ ꯃꯇꯦꯡ ꯁꯣꯏꯗꯅ ꯄꯥꯡꯖꯒꯦ꯫" ꯀ꯭ꯂꯤꯐꯣꯔꯗꯅ ꯍꯥꯏꯔꯛꯏ, "ꯐꯔꯦ ꯐꯔꯦ, ꯂꯥꯛꯑꯣ꯫ ꯇꯧꯕꯇꯕꯨ ꯑꯩꯒꯤꯗꯤ ꯅꯉꯣꯟꯗ ꯀꯔꯤꯁꯨ ꯄꯤꯖꯅꯕ ꯄꯣꯠꯁꯛ ꯑꯃꯠꯇ ꯂꯩꯇꯦꯗꯣ꯫" ꯋꯥꯗꯨ ꯇꯥꯕꯗ ꯍꯧꯗꯣꯡ ꯑꯗꯨꯅ ꯈꯨꯝꯂꯛꯏ, "ꯅꯍꯥꯛꯇꯤ ꯄꯨꯛꯆꯦꯜ ꯌꯥꯝꯅ ꯆꯥꯎꯏ꯫ ꯃꯗꯨ ꯈꯛꯇꯅꯤ ꯑꯩꯅ ꯄꯥꯝꯖꯕ꯫ ꯑꯩ ꯑꯇꯩ ꯀꯔꯤꯁꯨ ꯀꯜꯂꯛꯄ ꯂꯩꯖꯗꯦ꯫" ꯃꯤꯀꯨꯞ ꯈꯔꯒꯤ ꯃꯇꯨꯡꯗ ꯑꯅꯤꯗꯨ ꯄꯨꯟꯅ ꯈꯣꯡꯆꯠ ꯃꯈꯥ ꯑꯃꯨꯛ ꯇꯥꯃꯤꯟꯅꯔꯝꯃꯤ꯫ ꯈꯔ ꯆꯠꯂꯕ ꯃꯇꯨꯡꯗ ꯀ꯭ꯂꯤꯐꯣꯔꯗ ꯑꯃꯗꯤ ꯍꯧꯗꯣꯡ ꯑꯗꯨ ꯂꯧꯕꯨꯛ ꯑꯃꯗ ꯊꯨꯡꯂꯝꯃꯤ꯫ ꯃꯐꯝ ꯑꯗꯨꯗ ꯌꯥꯝꯅ ꯁꯥꯎꯔꯕ ꯑꯍꯜ ꯂꯧꯃꯤ ꯑꯃꯅ ꯍꯨꯏ ꯑꯃꯕꯨ ꯐꯨꯕꯤꯕ ꯎꯔꯝꯃꯤ꯫ ꯃꯗꯨ ꯎꯕꯗ ꯀ꯭ꯂꯤꯐꯣꯔꯗꯅ ꯑꯍꯜ ꯑꯗꯨꯗ ꯍꯨꯏ ꯑꯗꯨꯕꯨ ꯐꯨꯕꯤꯒꯅꯨ ꯍꯥꯏꯗꯨꯅ ꯍꯥꯏꯔꯝꯃꯤ꯫ ꯑꯍꯜ ꯑꯗꯨꯅ ꯍꯥꯏꯔꯛꯂꯝꯃꯤ, "ꯑꯩꯒꯤ ꯂꯧꯕꯨꯛ ꯑꯁꯤꯗ ꯅꯨꯡꯇꯤꯒꯤ ꯎꯆꯦꯛ ꯀꯌꯥ ꯑꯃꯅ ꯄꯥꯏꯔꯛꯄꯅꯤ, ꯑꯗꯨꯕꯨ ꯃꯁꯤꯒꯤ ꯐꯠꯇ꯭ꯔꯕ ꯍꯨꯏ ꯑꯁꯤꯅ ꯎꯆꯦꯛꯁꯤꯡ ꯑꯗꯣ ꯂꯣꯏꯅ ꯇꯥꯟꯊꯣꯛꯈ꯭ꯔꯤꯕꯅꯤ꯫" ꯀ꯭ꯂꯤꯐꯣꯔꯗꯅ ꯈꯨꯝꯂꯛꯏ, "ꯏꯄꯥꯒꯨꯝꯂꯕ, ꯍꯨꯏ ꯑꯁꯤꯒꯤ ꯃꯈꯣꯡ ꯑꯁꯦ ꯂꯣꯏꯅ ꯁꯣꯛꯂꯦ꯫ ꯍꯨꯏ ꯑꯁꯤꯒꯤ ꯃꯃꯜ ꯀꯌꯥ ꯑꯣꯏꯒꯗꯕꯅꯣ? ꯑꯩꯍꯥꯛ ꯂꯩꯖꯔꯒꯦ꯫" ꯂꯧꯃꯤ ꯑꯗꯨꯅ ꯉꯥꯏꯍꯥꯛ ꯋꯥꯈꯜ ꯇꯧꯔꯕ ꯃꯇꯨꯡ ꯑꯁꯨꯝꯅ ꯍꯥꯏꯔꯛꯏ, "ꯍꯨꯏ ꯑꯁꯦ ꯅꯪꯅ ꯂꯩꯒꯦ ꯍꯥꯏꯔꯕꯅꯤꯅ ꯐꯔꯦ, ꯅꯪ ꯂꯩꯖꯔꯣ꯫ ꯇꯧꯕꯇꯕꯨ ꯑꯩꯉꯣꯟꯗ ꯁꯅꯥꯒꯤ ꯁꯦꯂꯦꯛ ꯑꯃꯈꯛꯇꯤ ꯁꯤꯟꯅꯧ, ꯅꯠꯇ꯭ꯔꯕꯗꯤ ꯑꯩ ꯌꯥꯕ ꯉꯝꯂꯣꯏꯀꯣ꯫" ꯀ꯭ꯂꯤꯐꯣꯔꯗꯅ ꯆꯤꯡꯅꯕ ꯂꯩꯇꯦ, ꯑꯍꯜ ꯑꯗꯨꯅ ꯍꯥꯏꯕ ꯑꯗꯨ ꯄꯤꯊꯣꯛꯂꯝꯃꯤ꯫ ꯃꯁꯤꯒꯤ ꯃꯇꯨꯡꯗ ꯂꯧꯃꯤ ꯑꯗꯨ ꯆꯠꯈ꯭ꯔꯕꯗ ꯀ꯭ꯂꯤꯐꯣꯔꯗꯅ ꯍꯨꯏ ꯑꯗꯨꯗ ꯑꯁꯨꯝꯅ ꯍꯥꯏꯔꯝꯃꯤ, "ꯏꯇꯥꯎ ꯍꯨꯏ, ꯍꯧꯖꯤꯛꯇꯤ ꯅꯍꯥꯛ ꯅꯅꯤꯡ ꯇꯝꯂꯕꯅꯤ꯫" ꯋꯥꯗꯨ ꯇꯥꯕꯗ ꯍꯨꯏ ꯑꯗꯨꯅ ꯃꯤꯔꯣꯜꯗ ꯑꯁꯨꯝꯅ ꯈꯨꯝꯂꯛꯏ, "ꯏꯇꯥꯎ, ꯊꯥꯒꯠꯆꯔꯤ ꯑꯩꯕꯨ ꯀꯟꯕꯤꯕꯒꯤꯗꯃꯛ꯫ ꯑꯩꯁꯨ ꯅꯍꯥꯛꯀꯤ ꯅꯇꯨꯡ ꯏꯟꯖꯔꯛꯀꯦ, ꯅꯪꯒꯤ ꯃꯇꯦꯡ ꯄꯥꯡꯖꯒꯦ꯫" ꯋꯥꯗꯨ ꯇꯥꯕꯗ ꯀ꯭ꯂꯤꯐꯣꯔꯗꯅ ꯍꯥꯏꯔꯛꯏ, "ꯑꯗꯨꯕꯨ ꯑꯩꯗꯤ ꯅꯉꯣꯟꯗ ꯄꯤꯖꯅꯕ ꯀꯩꯁꯨ ꯂꯩꯖꯗꯦꯗꯣ꯫" ꯍꯨꯏ ꯑꯗꯨꯅ ꯑꯁꯨꯝꯅ ꯈꯨꯝꯂꯛꯏ, "ꯏꯇꯥꯎꯒꯤ ꯄꯨꯛꯆꯦꯜ ꯑꯗꯨ ꯈꯛꯇꯅꯤ꯫ ꯑꯩꯒꯤꯗꯤ ꯑꯇꯩ ꯀꯩꯁꯨ ꯄꯥꯝꯖꯗꯦ꯫" ꯑꯁꯨꯝꯅ ꯃꯈꯣꯏ ꯑꯍꯨꯝ ꯑꯗꯨ ꯄꯨꯟꯅ ꯆꯠꯃꯤꯟꯅꯔꯝꯃꯤ꯫ ꯑꯗꯨꯕꯨ ꯈꯔ ꯆꯠꯂꯕ ꯃꯇꯨꯡ ꯀ꯭ꯂꯤꯐꯣꯔꯗꯀꯤ ꯅꯥꯀꯟꯗ ꯈꯪꯍꯧꯗꯅ ꯃꯤꯌꯥꯏ ꯆꯜꯂꯕ ꯅꯨꯄꯥ ꯑꯃꯈꯛꯅ ꯑꯉꯥꯡꯕ ꯃꯆꯨꯒꯤ ꯐꯤ ꯑꯃꯗ ꯀꯔꯤꯒꯨꯝꯕ ꯑꯃ ꯌꯣꯝꯗꯨꯅ ꯄꯨꯕ ꯑꯗꯨ ꯎꯔꯝꯃꯤ꯫ ꯑꯁꯨꯝ ꯑꯁꯨꯝ ꯅꯛꯁꯤꯜꯂꯛꯄꯗ ꯐꯤ ꯃꯌꯣꯝ ꯑꯗꯨꯗꯒꯤ ꯈꯣꯟꯖꯦꯜ ꯑꯃꯅ "ꯑꯩꯕꯨ ꯑꯃꯨꯛꯇ ꯊꯥꯗꯣꯛꯄꯤꯌꯨ" ꯍꯥꯏꯗꯨꯅ ꯂꯥꯎꯔꯛꯄ ꯑꯗꯨ ꯇꯥꯕꯗ ꯀ꯭ꯂꯤꯐꯣꯔꯗꯅ ꯅꯨꯄꯥ ꯑꯗꯨꯗ ꯃꯌꯣꯝ ꯑꯗꯨꯗ ꯀꯔꯤ ꯌꯥꯎꯕꯒꯦ ꯍꯥꯏꯅ ꯍꯪꯂꯝꯃꯤ꯫ ꯅꯨꯄꯥ ꯑꯗꯨꯅ ꯍꯥꯏꯔꯛꯏ, "ꯅꯨꯄꯥ ꯃꯆꯥ, ꯅꯍꯥꯛꯅ ꯃꯅꯨꯡꯗ ꯌꯥꯎꯔꯤꯕ ꯑꯁꯦ ꯈꯪꯂꯒ ꯀꯔꯤ ꯀꯥꯟꯅꯒꯗꯧꯔꯤꯕꯅꯣ?" ꯋꯥꯗꯨ ꯇꯥꯕꯗ ꯀ꯭ꯂꯤꯐꯣꯔꯗꯅ ꯈꯨꯝꯂꯛꯏ, "ꯑꯃꯨꯛꯇꯗꯤ ꯇꯥꯛꯄꯤꯌꯨ, ꯃꯗꯨꯗ ꯌꯥꯎꯔꯤꯕ ꯑꯗꯣ ꯇꯁꯦꯡꯅ ꯑꯩ ꯈꯪꯖꯅꯤꯡꯗꯨꯅ ꯇꯧꯖꯕꯅꯤ꯫" ꯋꯥꯁꯦ ꯍꯥꯏꯔꯒ ꯀ꯭ꯂꯤꯐꯣꯔꯗꯅ ꯐꯤ ꯑꯗꯨꯕꯨ ꯆꯤꯡꯊꯣꯛꯂꯝꯃꯤ꯫ ꯑꯗꯨꯒ ꯎꯔꯦ, ꯇꯦꯅꯋꯥ ꯑꯃꯅ ꯀꯟꯕꯤꯌꯨ ꯍꯥꯏꯗꯨꯅ ꯂꯥꯎꯔꯤꯕ ꯑꯗꯨ꯫ ꯃꯗꯨ ꯎꯕꯗ ꯀ꯭ꯂꯤꯐꯣꯔꯗꯅ ꯍꯥꯏꯔꯛꯏ, "ꯃꯁꯤꯒꯤ ꯇꯦꯅꯋꯥ ꯑꯁꯤꯕꯨ ꯊꯥꯗꯣꯛꯄꯤꯌꯨ꯫ ꯃꯈꯣꯏꯗꯤ ꯑꯇꯤꯌꯥ ꯊꯛꯇ ꯄꯥꯏꯗꯨꯅ ꯅꯤꯡꯇꯝꯅ ꯁꯥꯟꯅꯖꯕꯅꯤ꯫ ꯑꯁꯨꯝꯅ ꯐꯥꯖꯤꯟꯗꯨꯅ ꯊꯝꯕꯤꯒꯅꯨ꯫ ꯅꯪꯅ ꯇꯦꯅꯋꯥ ꯑꯁꯤꯕꯨ ꯊꯥꯗꯣꯛꯄ ꯄꯥꯝꯂꯕꯗꯤ ꯑꯩꯉꯣꯟꯗ ꯁꯅꯥꯒꯤ ꯁꯦꯂꯦꯛ ꯑꯃꯗꯤ ꯄꯤꯒꯗꯕꯅꯤ, ꯅꯠꯇ꯭ꯔꯕꯗꯤ ꯑꯩ ꯊꯥꯗꯣꯛꯄ ꯉꯝꯂꯣꯏ꯫" ꯋꯥꯗꯨ ꯇꯥꯕꯗ ꯄꯟꯊꯕ ꯇꯧꯗ ꯀ꯭ꯂꯤꯐꯣꯔꯗꯅ ꯄꯤꯊꯣꯛꯂꯝꯃꯤ꯫ ꯑꯗꯨꯒ ꯇꯦꯅꯋꯥ ꯑꯗꯨ ꯈꯨꯗꯛ ꯑꯗꯨꯗ ꯊꯥꯗꯣꯛꯄꯤꯔꯝꯃꯤ꯫ ꯀ꯭ꯂꯤꯐꯣꯔꯗꯅ ꯑꯁꯨꯝ ꯇꯦꯅꯋꯥ ꯑꯗꯨꯗ ꯍꯥꯏꯔꯛꯏ, "ꯏꯇꯥꯎ ꯎꯆꯦꯛ, ꯍꯧꯖꯤꯛꯇꯤ ꯅꯪ ꯅꯅꯤꯡ ꯇꯝꯖꯔꯣ꯫" ꯋꯥꯗꯨ ꯇꯥꯕꯗ ꯇꯦꯅꯋꯥ ꯑꯗꯨꯅ ꯑꯁꯨꯝꯅ ꯈꯨꯝꯂꯛꯏ, "ꯑꯩꯍꯥꯛ ꯅꯪꯒꯤ ꯅꯇꯨꯡꯗ ꯏꯟꯅꯖꯔꯛꯄ ꯌꯥꯒꯗ꯭ꯔꯥ?" ꯀ꯭ꯂꯤꯐꯣꯔꯗꯅ ꯍꯥꯏꯔꯛꯏ, "ꯃꯗꯨꯒꯤꯗꯤ ꯀꯩꯁꯨ ꯑꯀꯥꯏꯕ ꯂꯩꯇꯦ꯫ ꯇꯧꯕꯇꯕꯨ ꯅꯪꯉꯣꯟꯗ ꯄꯤꯖꯅꯕ ꯑꯩꯒꯤꯗꯤ ꯀꯩꯁꯨ ꯂꯩꯇꯦ꯫" ꯇꯦꯅꯋꯥ ꯑꯗꯨꯅ ꯑꯃꯨꯛ ꯈꯨꯝꯂꯛꯏ, "ꯅꯍꯥꯛꯀꯤ ꯄꯨꯛꯆꯦꯜ ꯑꯗꯨꯅ ꯑꯗꯨꯝ ꯌꯥꯔꯦ, ꯑꯇꯩ ꯀꯩꯁꯨ ꯑꯄꯥꯝꯕ ꯂꯩꯖꯗꯦ꯫" ꯋꯥꯁꯤ ꯉꯥꯡꯅꯔꯒ ꯀ꯭ꯂꯤꯐꯣꯔꯗ ꯑꯃꯗꯤ ꯃꯥꯒꯤ ꯑꯅꯧꯕ ꯃꯔꯨꯞꯁꯤꯡ ꯑꯗꯨꯒ ꯄꯨꯟꯅ ꯆꯠꯃꯤꯟꯅꯔꯝꯃꯤ꯫ ꯑꯁꯨꯝꯅ ꯂꯦꯞꯇꯅ ꯆꯠꯂꯕ ꯃꯇꯨꯡꯗ ꯅꯨꯄꯥ ꯑꯃꯅ ꯕꯥꯁꯤ ꯈꯣꯡꯂꯒ ꯂꯤꯟꯕꯨ ꯃꯤꯇ꯭ꯔꯪ ꯇꯧꯗꯨꯅ ꯁꯥꯟꯅꯕ ꯑꯗꯨ ꯎꯔꯝꯃꯤ꯫ ꯅꯨꯄꯥ ꯑꯗꯨꯅ ꯀ꯭ꯂꯤꯐꯣꯔꯗꯄꯨ ꯎꯕꯗ ꯍꯥꯏꯔꯛꯏ, "ꯅꯍꯥꯛ ꯑꯩꯅ ꯁꯥꯟꯅꯔꯤꯕ ꯃꯑꯣꯡ ꯑꯁꯤ ꯌꯦꯡꯅꯤꯡꯕ꯭ꯔꯥ?" ꯂꯤꯟ ꯑꯗꯨꯅ ꯋꯥꯅ ꯍꯥꯏꯔꯛꯏ, "ꯑꯩ ꯃꯁꯤ ꯑꯃꯨꯛ ꯍꯟꯅ ꯇꯧꯕ ꯉꯝꯃꯔꯣꯏ꯫ ꯑꯩꯕꯨ ꯑꯃꯨꯛꯇ ꯊꯥꯗꯣꯛꯄꯤꯌꯨ꯫" ꯂꯤꯟ ꯑꯗꯨꯒꯤ ꯑꯋꯥꯕꯒꯤ ꯁꯛꯐꯝ ꯑꯗꯨ ꯌꯦꯡꯕ ꯉꯝꯗ꯭ꯔꯗꯨꯅ ꯀ꯭ꯂꯤꯐꯣꯔꯗꯅ ꯅꯨꯄꯥ ꯑꯗꯨꯗ ꯍꯥꯏꯔꯛꯏ, "ꯏꯌꯥꯝꯕ, ꯂꯤꯟ ꯑꯁꯤꯕꯨ ꯊꯨꯝꯃꯣꯛ ꯑꯁꯤꯗ ꯍꯥꯞꯂꯒ ꯑꯁꯨꯃꯥꯏꯅ ꯇꯧꯔꯤꯁꯦ ꯌꯥꯝ ꯐꯠꯇꯕ ꯊꯕꯛꯅꯤ꯫ ꯃꯍꯥꯛꯄꯨ ꯊꯥꯗꯣꯛꯄꯤꯈꯣ, ꯅꯠꯇ꯭ꯔꯕꯗꯤ ꯄꯥꯞ ꯁꯣꯏꯗꯅ ꯄꯨꯕ ꯇꯥꯔꯦ꯫" ꯂꯤꯟ ꯁꯥꯟꯅꯕ ꯅꯨꯄꯥ ꯑꯗꯨꯅ ꯀꯔꯦꯝꯅꯅ ꯍꯥꯏꯔꯛꯏ, "ꯅꯨꯄꯥ ꯃꯆꯥ, ꯅꯍꯥꯛꯅ ꯂꯤꯟ ꯑꯁꯤꯕꯨ ꯊꯥꯗꯣꯛꯂꯣ ꯍꯥꯏꯔꯕꯗꯤ ꯑꯩꯉꯣꯟꯗ ꯁꯅꯥꯒꯤ ꯁꯦꯂꯦꯛ ꯑꯃꯗꯤ ꯄꯤꯒꯗꯕꯅꯤ, ꯅꯠꯇ꯭ꯔꯕꯗꯤ ꯑꯩ ꯊꯥꯗꯣꯛꯂꯣꯏꯀꯣ꯫" ꯀ꯭ꯂꯤꯐꯣꯔꯗꯅ ꯊꯤꯟꯊꯕ ꯇꯧꯗ ꯅꯨꯄꯥ ꯑꯗꯨꯗ ꯄꯤꯊꯣꯛꯂꯝꯃꯤ꯫ ꯁꯦꯜ ꯐꯪꯂꯕꯗ ꯂꯤꯟ ꯁꯥꯟꯅꯕ ꯅꯨꯄꯥ ꯑꯗꯨ ꯍꯔꯥꯎꯅ ꯆꯠꯈꯤꯔꯝꯃꯤ꯫ ꯀ꯭ꯂꯤꯐꯣꯔꯗꯅ ꯂꯤꯟ ꯑꯗꯨꯗ ꯍꯥꯏꯔꯛꯂꯝꯃꯤ, "ꯏꯇꯥꯎ ꯂꯤꯟ, ꯍꯧꯖꯤꯛꯇꯤ ꯅꯍꯥꯛ ꯅꯅꯤꯡ ꯇꯝꯂꯕꯅꯤꯀꯣ?" ꯋꯥꯁꯤ ꯇꯥꯕꯗ ꯂꯤꯟ ꯑꯗꯨꯅ ꯊꯧꯖꯥꯜ ꯂꯩꯅ ꯍꯥꯏꯔꯛꯏ, "ꯏꯇꯥꯎ ꯃꯤꯑꯣꯏꯕ, ꯑꯩꯍꯥꯛꯄꯨ ꯅꯪꯅ ꯀꯟꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯅꯪꯒꯤꯁꯨ ꯑꯩꯍꯥꯛꯅ ꯑꯉꯝꯕ ꯃꯇꯦꯡ ꯄꯥꯡꯖꯒꯅꯤ꯫" ꯀ꯭ꯂꯤꯐꯣꯔꯗꯅ ꯅꯣꯛꯂꯒ ꯈꯨꯝꯂꯛꯏ, "ꯑꯗꯨꯒꯤꯗꯤ ꯀꯩꯁꯨ ꯈꯟꯒꯅꯨꯗ ꯃꯔꯨꯞ, ꯑꯩꯒꯤꯗꯤ ꯀꯅꯥꯒꯤꯁꯨ ꯃꯇꯦꯡ ꯄꯥꯝꯗꯦꯗ꯫" ꯂꯤꯟ ꯑꯗꯨꯅ ꯍꯥꯏꯔꯛꯏ, "ꯌꯥꯗꯦ, ꯌꯥꯗꯦ, ꯍꯧꯖꯤꯛꯃꯛ ꯑꯩꯒꯤ ꯌꯨꯝꯗ ꯆꯠꯂꯨꯁꯤ꯫ ꯑꯗꯨꯒ ꯀꯔꯤꯒꯨꯝꯕ ꯑꯩꯒꯤ ꯏꯄꯥꯅ ꯅꯪꯉꯣꯟꯗ ꯀꯔꯤ ꯄꯥꯝꯃꯤ, ꯑꯄꯥꯝꯕ ꯑꯃ ꯍꯥꯏꯔꯛꯎ ꯍꯥꯏꯔꯕꯗꯤ, ꯑꯩꯒꯤ ꯏꯄꯥꯅ ꯁꯤꯔꯤꯕ ꯈꯨꯗꯣꯞ ꯑꯗꯣ ꯄꯥꯝꯃꯤ ꯍꯥꯏꯅ ꯍꯣꯔꯦꯟ ꯏꯇꯥꯎꯅ ꯍꯥꯏꯕꯤꯌꯨ꯫" ꯂꯤꯟ ꯑꯗꯨꯅ ꯍꯥꯏꯔꯛꯂꯤꯕ ꯋꯥ ꯑꯗꯨ ꯇꯥꯕꯗ ꯀ꯭ꯂꯤꯐꯣꯔꯗ ꯌꯥꯝꯅ ꯉꯛꯂꯝꯃꯤ꯫ ꯑꯗꯨꯕꯨ ꯌꯥꯔꯔꯣꯏ ꯈꯪꯂꯕꯗ ꯂꯤꯟ ꯑꯗꯨꯒꯤ ꯋꯥ ꯑꯗꯨ ꯏꯜꯂꯒꯦ ꯍꯥꯏꯅ ꯈꯜꯂꯝꯃꯤ꯫ ꯑꯁꯨꯝꯅ ꯃꯈꯣꯏ ꯄꯨꯟꯅ ꯂꯤꯟ ꯑꯗꯨꯒꯤ ꯌꯨꯝ ꯇꯝꯅ ꯆꯠꯃꯤꯟꯅꯔꯝꯃꯤ꯫ ꯃꯤꯀꯨꯞ ꯈꯔꯒꯤ ꯃꯇꯨꯡꯗ ꯂꯤꯟꯗꯨꯒꯤ ꯃꯌꯨꯝ ꯌꯧꯔꯕꯗ ꯀ꯭ꯂꯤꯐꯣꯔꯗ ꯑꯃꯁꯨꯡ ꯂꯤꯟ ꯑꯗꯨ ꯈꯛꯇ ꯁꯨꯔꯨꯡ ꯑꯗꯨꯗ ꯆꯪꯈꯤꯔꯝꯃꯤ꯫ ꯑꯇꯩ ꯑꯗꯨꯅ ꯃꯄꯥꯜꯗ ꯂꯩꯍꯜꯂꯝꯃꯤ꯫ ꯂꯤꯟ ꯑꯗꯨꯅ ꯃꯄꯥꯗ ꯊꯣꯛꯈꯤꯕ ꯊꯧꯗꯣꯛ ꯄꯨꯝꯅꯃꯛ ꯇꯝꯂꯝꯃꯤ, ꯑꯗꯨꯒ ꯃꯤꯀꯨꯞ ꯈꯔꯒꯤ ꯃꯇꯨꯡꯗ ꯀ꯭ꯂꯤꯐꯣꯔꯗꯄꯨ ꯀꯧꯁꯤꯜꯂꯝꯃꯤ꯫ ꯀ꯭ꯂꯤꯐꯣꯔꯗ ꯆꯪꯂꯛꯂꯕ ꯃꯇꯨꯡꯗ ꯂꯤꯟ ꯑꯗꯨꯒꯤ ꯃꯄꯥ ꯑꯗꯨꯅ ꯑꯁꯨꯝꯅ ꯍꯥꯏꯔꯛꯂꯝꯃꯤ, "ꯅꯍꯥꯛꯅ ꯑꯩꯒꯤ ꯏꯆꯥꯅꯨꯄꯥꯒꯤ ꯄꯨꯟꯁꯤꯕꯨ ꯀꯟꯕꯤꯔꯦ꯫ ꯑꯗꯨꯅ ꯅꯨꯄꯥ ꯃꯆꯥ, ꯑꯩꯅ ꯅꯪꯒꯤꯗꯃꯛ ꯀꯔꯤ ꯇꯧꯒꯅꯤ? ꯀꯔꯤ ꯄꯥꯝꯕꯒꯦ? ꯅꯍꯥꯛꯀꯤ ꯑꯄꯥꯝꯕꯗꯣ ꯍꯥꯏꯔꯛꯎ꯫" ꯀ꯭ꯂꯤꯐꯣꯔꯗꯅ ꯈꯨꯝꯂꯛꯏ, "ꯑꯩꯗꯤ ꯃꯤꯑꯣꯏꯕ ꯑꯃ ꯑꯣꯏꯅ ꯃꯇꯦꯡ ꯄꯥꯡꯖꯕꯅꯤ꯫ ꯃꯗꯨꯒꯤ ꯑꯍꯦꯟꯕ ꯀꯩꯁꯨ ꯄꯥꯝꯖꯗꯦ꯫ ꯑꯗꯨꯒ ꯑꯩꯕꯨ ꯅꯨꯡꯁꯤꯕꯤꯕꯒꯤꯗꯃꯛ ꯊꯥꯒꯠꯆꯔꯤ꯫" ꯋꯥꯗꯨ ꯇꯥꯕꯗ ꯂꯤꯟ ꯑꯗꯨꯒꯤ ꯃꯄꯥ ꯑꯗꯨꯅ ꯍꯥꯏꯔꯛꯏ, "ꯅꯍꯥꯛꯇꯤ ꯄꯨꯛꯆꯦꯜ ꯌꯥꯝꯅ ꯆꯥꯎꯕ ꯃꯤꯑꯣꯏꯕꯅꯤ꯫ ꯍꯥꯏꯌꯨ, ꯅꯨꯄꯥ ꯃꯆꯥ, ꯅꯍꯥꯛ ꯀꯔꯤꯒꯨꯝꯕ ꯑꯃꯈꯛꯇꯤ ꯍꯥꯏꯔꯛꯎ, ꯏꯄꯥꯅ ꯁꯣꯏꯗꯅ ꯄꯤꯒꯅꯤ꯫" ꯋꯥꯗꯨ ꯇꯥꯕꯗ ꯀ꯭ꯂꯤꯐꯣꯔꯗꯅ ꯈꯨꯝꯂꯛꯏ, "ꯐꯔꯦ, ꯏꯄꯥꯒꯨꯝꯂꯕ꯫ ꯑꯗꯨ ꯑꯣꯏꯔꯕꯗꯤ ꯑꯩ ꯅꯪꯅ ꯁꯤꯔꯤꯕ ꯈꯨꯗꯣꯞ ꯑꯗꯣ ꯑꯗꯨ ꯑꯣꯏꯅ ꯄꯥꯝꯖꯩ꯫" ꯂꯤꯟ ꯑꯗꯨꯒꯤ ꯃꯄꯥꯗꯣ ꯌꯥꯝꯅ ꯉꯛꯂꯝꯃꯤ, ꯑꯗꯨꯕꯨ ꯃꯆꯥꯒꯤ ꯃꯊ꯭ꯋꯥꯏ ꯀꯟꯕꯤꯔꯛꯄ ꯑꯣꯏꯕꯅ ꯎꯄꯥꯏ ꯂꯩꯔꯝꯗꯦ꯫ ꯑꯗꯨꯒ ꯍꯥꯏꯔꯛꯂꯝꯃꯤ, "ꯐꯔꯦ, ꯑꯗꯨꯗꯤ ꯈꯨꯗꯣꯞ ꯑꯁꯦ ꯑꯩꯒꯗꯤ ꯁꯨꯛꯂꯥꯞ ꯂꯥꯞꯊꯣꯛꯅꯗꯕꯅꯤ꯫ ꯑꯗꯨꯕꯨ ꯅꯪꯅ ꯑꯄꯥꯝꯕ ꯄꯣꯠꯁꯛ ꯅꯤꯕꯗ ꯄꯤꯒꯅꯤ ꯍꯥꯏꯅ ꯋꯥꯁꯛ ꯊꯣꯛꯂꯨꯔꯕꯅꯤꯅ ꯑꯩ ꯅꯐꯝꯗ ꯁꯤꯟꯅꯔꯒꯦ꯫ ꯇꯧꯕꯇꯕꯨ ꯅꯍꯥꯛ ꯑꯃꯥꯏꯕꯤ ꯑꯃꯗꯒꯤꯗꯤ ꯆꯦꯛꯁꯤꯜꯂꯨ, ꯃꯔꯝꯗꯤ ꯈꯨꯗꯣꯞ ꯑꯁꯦ ꯑꯆꯝꯕ ꯅꯠꯇꯦ꯫ ꯆꯍꯤ ꯀꯌꯥꯒꯤ ꯃꯃꯥꯡꯗꯒꯤ ꯃꯈꯣꯏꯅ ꯁꯦꯟꯅꯔꯛꯄ ꯀꯨꯏꯔꯕꯅꯤ꯫" ꯂꯤꯟ ꯑꯗꯨꯅ ꯍꯥꯏꯌꯨ ꯍꯥꯏꯕ ꯄꯨꯝꯅꯃꯛ ꯀ꯭ꯂꯤꯐꯣꯔꯗꯅ ꯍꯥꯏꯕ ꯂꯣꯏꯔꯝꯃꯤ꯫ ꯑꯗꯨꯕꯨ ꯃꯍꯥꯛ ꯀꯔꯤꯒꯨꯝꯕ ꯑꯃꯠꯇ ꯒ꯭ꯌꯥꯟ ꯇꯥꯔꯝꯗꯦ, ꯃꯔꯝꯗꯤ ꯃꯐꯝ ꯑꯗꯨꯒꯤ ꯑꯀꯣꯏꯕꯗ ꯂꯩꯔꯤꯕ ꯁꯅꯥ ꯃꯌꯥꯝ ꯑꯁꯤꯕꯨ ꯂꯧ ꯍꯥꯏꯗꯅ ꯀꯔꯤꯒꯤ ꯈꯨꯗꯣꯞ ꯑꯁꯤꯕꯨ ꯂꯧ ꯍꯥꯏꯔꯤꯕꯅꯣ ꯍꯥꯏꯅꯁꯨ ꯋꯥꯈꯜꯗ ꯈꯟꯖꯔꯝꯃꯤ꯫ ꯑꯁꯨꯝꯅ ꯃꯐꯝ ꯑꯗꯨꯗꯒꯤ ꯊꯣꯔꯛꯂꯒ ꯃꯔꯨꯞꯁꯤꯡ ꯑꯗꯨꯒ ꯑꯃꯨꯛ ꯃꯈꯥ ꯇꯥꯅ ꯈꯣꯡꯆꯠ ꯆꯠꯄ ꯍꯧꯈꯤꯔꯝꯃꯤ꯫ ꯃꯤꯀꯨꯞ ꯈꯔꯒꯤ ꯃꯇꯨꯡꯗ ꯀ꯭ꯂꯤꯐꯣꯔꯗꯅ ꯃꯍꯥꯛꯀꯤ ꯈꯥꯎ ꯑꯗꯨꯗꯒꯤ ꯇꯟ ꯑꯗꯨ ꯈꯔ ꯁꯦꯠꯂꯒ ꯃꯍꯥꯛꯅ ꯂꯣꯏꯅꯔꯛꯄ ꯁꯥꯁꯤꯡ ꯑꯗꯨꯗ ꯄꯤꯖꯔꯝꯃꯤ꯫ ꯂꯤꯟ ꯑꯗꯨꯅ ꯍꯥꯏꯔꯛꯂꯝꯃꯤ, "ꯀꯩꯒꯤꯅꯣ ꯅꯍꯥꯛꯅ ꯈꯨꯗꯣꯞ ꯑꯗꯨꯕꯨ ꯄꯤꯌꯨ ꯍꯥꯏꯗ꯭ꯔꯤꯕꯗꯤ?" ꯋꯥꯗꯨ ꯇꯥꯕꯗ ꯀ꯭ꯂꯤꯐꯣꯔꯗꯅ ꯅꯣꯛꯂꯗꯨꯅ ꯈꯨꯝꯂꯛꯏ, "ꯈꯨꯗꯣꯞ ꯍꯥꯏꯕꯁꯤꯗꯤ ꯈꯨꯠꯇ ꯁꯤꯅꯅꯕ ꯂꯩꯇꯦꯡꯒꯤ ꯑꯣꯏꯕ ꯄꯣꯠꯁꯛꯅꯤ꯫ ꯆꯥꯛ ꯏꯟꯁꯥꯡ ꯊꯣꯡꯅꯕ ꯃꯤꯑꯣꯏꯁꯨ ꯅꯠꯇꯅ꯫" ꯂꯤꯟ ꯑꯗꯨꯅ ꯑꯃꯨꯛ ꯍꯥꯏꯔꯛꯏ, "ꯍꯧꯖꯤꯛꯇꯤ ꯅꯍꯥꯛꯅ ꯄꯥꯝꯕ ꯆꯥꯅꯤꯡꯕꯁꯤꯡ ꯑꯗꯣ ꯂꯣꯏꯅ ꯍꯥꯏꯌꯨ꯫" ꯋꯥꯗꯨ ꯇꯥꯕꯗ ꯀ꯭ꯂꯤꯐꯣꯔꯗꯅ ꯍꯥꯏꯔꯛꯏ, "ꯑꯩꯍꯥꯛꯇꯤ ꯑꯊꯨꯝꯕ ꯑꯆꯥ ꯑꯊꯛꯁꯤꯡ ꯑꯗꯣ ꯆꯥꯅꯤꯡꯏ, ꯑꯗꯨꯕꯨ ꯑꯩꯒꯤ ꯏꯇꯥꯎ ꯍꯧꯗꯣꯡꯒꯤꯅ ꯑꯍꯥꯎꯕ ꯉꯥ, ꯑꯩꯒꯤ ꯏꯇꯥꯎ ꯍꯨꯏꯒꯤꯅ ꯑꯍꯥꯎꯕ ꯁꯟꯒꯤ ꯁꯔꯨ, ꯑꯗꯨꯒ ꯑꯩꯒꯤ ꯇꯦꯅꯋꯥ ꯑꯗꯨꯒꯤꯅ ꯎꯍꯩ꯫ ꯏꯇꯥꯎ ꯂꯤꯟ, ꯅꯍꯥꯛꯇꯤ ꯀꯔꯤ ꯆꯥꯅꯤꯡꯕꯒꯦ?" ꯋꯥꯗꯨ ꯇꯥꯕꯗ ꯂꯤꯟ ꯑꯗꯨꯅ ꯈꯨꯝꯂꯛꯏ, "ꯏꯇꯥꯎ, ꯑꯩꯗꯤ ꯉꯁꯥꯏꯅ ꯆꯥꯔꯦꯗ꯫" ꯑꯗꯨꯕꯨ ꯈꯪꯍꯧꯗꯦ, ꯃꯤꯀꯨꯞ ꯑꯗꯨꯗ ꯀ꯭ꯂꯤꯐꯣꯔꯗꯅ ꯍꯥꯏꯈꯤꯕ ꯑꯆꯥ ꯑꯊꯛꯁꯤꯡ ꯑꯗꯨ ꯈꯨꯗꯛ ꯑꯗꯨꯗ ꯊꯣꯔꯛꯂꯝꯃꯤ꯫ ꯃꯗꯨ ꯎꯕꯗ ꯀ꯭ꯂꯤꯐꯣꯔꯗ ꯉꯛꯄꯅꯦ ꯍꯔꯥꯎꯕꯅꯦ ꯄꯥꯁꯤꯟꯅꯈꯤꯔꯝꯃꯤ꯫ ꯑꯆꯥ ꯑꯊꯛ ꯃꯌꯥꯝ ꯑꯗꯨꯗꯒꯤ ꯃꯍꯥꯛꯅ ꯈꯣꯏꯗꯥꯖꯕ ꯑꯊꯨꯝꯕ ꯑꯆꯥꯄꯣꯠ ꯑꯗꯨ ꯂꯧꯈꯠꯂꯛꯂꯒ ꯑꯁꯨꯝꯅ ꯍꯥꯏꯔꯛꯂꯝꯃꯤ, "ꯃꯁꯤꯗꯤ ꯑꯩꯅ ꯈ꯭ꯋꯥꯏꯗꯒꯤ ꯈꯣꯏꯗꯥꯖꯕ ꯑꯗꯨꯅꯤꯗꯅ꯫ ꯃꯁꯤꯕꯨ ꯃꯇꯧ ꯀꯔꯝꯅ ꯑꯣꯏꯊꯣꯛꯂꯤꯕꯅꯣ?" ꯂꯤꯟ ꯑꯗꯨꯅ ꯑꯃꯨꯛ ꯍꯥꯏꯔꯛꯂꯝꯃꯤ, "ꯍꯧꯖꯤꯛꯇꯤ ꯑꯩꯅ ꯈꯨꯗꯣꯞ ꯑꯁꯦ ꯄꯥꯏꯔꯒ ꯇꯧꯕꯒꯨꯝꯅ ꯅꯍꯥꯛꯁꯨ ꯇꯧꯔꯣ꯫ ꯅꯍꯥꯛꯅ ꯊꯣꯛꯑꯣ ꯍꯥꯏꯕꯇ ꯊꯣꯛꯂꯛꯀꯅꯤ꯫" ꯋꯥꯗꯨ ꯇꯥꯕꯗ ꯀ꯭ꯂꯤꯐꯣꯔꯗ ꯍꯔꯥꯎꯅ ꯂꯤꯟ ꯑꯗꯨꯕꯨ ꯊꯥꯒꯠꯄꯤꯔꯝꯃꯤ꯫ ꯑꯁꯨꯝꯅ ꯃꯤꯀꯨꯞ ꯈꯔꯒꯤ ꯃꯇꯨꯡꯗ ꯀ꯭ꯂꯤꯐꯣꯔꯗ ꯑꯃꯗꯤ ꯃꯍꯥꯛꯀꯤ ꯃꯔꯨꯞꯁꯤꯡꯒ ꯂꯣꯏꯅꯅ ꯃꯈꯥ ꯇꯥꯅ ꯑꯃꯨꯛ ꯆꯠꯄ ꯍꯧꯔꯝꯃꯤ꯫ ꯃꯈꯣꯏ ꯍꯧꯖꯤꯛꯇꯤ ꯀꯔꯤꯁꯨ ꯋꯥꯅꯤꯡꯉꯥꯏ ꯑꯣꯏꯗ꯭ꯔꯦ, ꯈꯨꯗꯣꯞ ꯑꯗꯨꯅ ꯂꯣꯏꯅꯃꯛ ꯃꯇꯦꯡ ꯑꯣꯏꯔꯝꯃꯤ꯫ ꯃꯤꯀꯨꯞ ꯈꯔꯒꯤ ꯃꯇꯨꯡꯗ ꯈꯨꯜ ꯑꯃ ꯌꯧꯔꯝꯃꯤ꯫ ꯃꯐꯝ ꯑꯗꯨꯗ ꯅꯤꯡꯊꯧꯒꯤ ꯄꯥꯎ ꯆꯦꯟꯕ ꯅꯨꯄꯥ ꯑꯃꯈꯛꯅ ꯑꯁꯨꯝꯅ ꯂꯥꯎꯔꯛꯂꯝꯃꯤ, "ꯇꯥꯎ, ꯇꯥꯎ, ꯈꯨꯜ ꯑꯁꯤꯒꯤ ꯃꯤꯌꯥꯝꯁꯤꯡ, ꯑꯩꯈꯣꯏꯒꯤ ꯏꯅꯤꯡꯊꯧꯅ ꯉꯁꯤ ꯅꯨꯃꯤꯗꯥꯡ ꯑꯁꯤꯗ ꯅꯣꯡꯄꯣꯛꯂꯣꯝꯗ ꯂꯩꯔꯤꯕ ꯇꯨꯔꯦꯜ ꯑꯗꯨꯒꯤ ꯃꯌꯥꯏꯗ ꯁꯅꯥꯒꯤ ꯀꯣꯅꯨꯡ ꯑꯃ ꯁꯥꯕ ꯉꯝꯕ ꯃꯤꯑꯣꯏ ꯑꯗꯨꯗ ꯃꯍꯥꯛꯀꯤ ꯃꯆꯥꯅꯨꯄꯤ ꯔꯥꯖꯀꯨꯃꯥꯔꯤ ꯂꯩꯁꯤꯊꯣꯝꯕꯤꯕꯨ ꯊꯥꯖꯒꯅꯤ ꯑꯃꯁꯨꯡ ꯀꯣꯅꯨꯡ ꯑꯁꯤꯒꯤ ꯂꯟ ꯊꯨꯝ ꯇꯪꯈꯥꯏ ꯑꯃ ꯈꯨꯗꯣꯜ ꯇꯝꯒꯅꯤ꯫" ꯋꯥꯐꯝ ꯄꯨꯝꯅꯃꯛ ꯇꯥꯔꯕꯗ ꯈꯨꯜ ꯑꯗꯨꯒꯤ ꯃꯤꯌꯥꯝꯁꯤꯡ ꯑꯗꯨ ꯋꯥ ꯑꯁꯨꯝꯅ ꯈꯟꯅꯔꯝꯃꯤ, "ꯀꯔꯤꯒꯤꯅꯣ ꯑꯩꯈꯣꯏꯒꯤ ꯏꯅꯤꯡꯊꯧ ꯑꯁꯤꯅ ꯑꯁꯨꯛ ꯑꯉꯛꯄ ꯄꯥꯎꯖꯦꯜ ꯑꯁꯤꯕꯨ ꯆꯦꯜꯂꯛꯂꯤꯕ ꯑꯁꯤꯕꯣ? ꯅꯠꯇ꯭ꯔꯒꯅ ꯃꯥꯏꯁꯦ ꯑꯃꯥꯏꯕꯤ ꯀꯅꯥꯒꯨꯝꯕ ꯑꯃꯅ ꯃꯤꯇ꯭ꯔꯪ ꯇꯧꯗꯨꯅ ꯊꯥꯔꯛꯄ ꯄꯥꯎꯖꯦꯜ ꯁꯣꯏꯗꯅ ꯑꯣꯏꯒꯅꯤ꯫ ꯏꯅꯤꯡꯊꯧꯅ ꯑꯁꯤꯒꯨꯝꯕ ꯑꯣꯏꯊꯣꯛꯄ ꯌꯥꯔꯣꯏꯗꯕ ꯄꯥꯎ ꯑꯁꯦ ꯀꯩꯗꯧꯅꯨꯡꯗꯁꯨ ꯈꯨꯜ ꯑꯁꯤꯗ ꯍꯥꯏꯐꯝ ꯊꯣꯛꯇꯦ꯫" ꯑꯁꯨꯝꯅ ꯈꯨꯟꯖꯥꯁꯤꯡ ꯑꯗꯨꯅ ꯉꯥꯡꯅꯔꯤꯕ ꯋꯥꯐꯝ ꯑꯗꯨ ꯃꯤꯌꯥꯝ ꯃꯔꯛ ꯑꯗꯨꯗ ꯌꯥꯎꯔꯤꯕ ꯐꯠꯇꯕꯤ ꯑꯃꯥꯏꯕꯤ ꯑꯗꯨꯅꯁꯨ ꯇꯥꯔꯝꯃꯤ꯫ ꯑꯗꯨꯒ ꯑꯁꯨꯝꯅ ꯃꯇꯣꯝꯇ ꯃꯣꯃꯣꯟ ꯅꯣꯛꯂꯗꯨꯅ ꯁꯣꯟꯖꯩ, "ꯇꯁꯦꯡꯅꯃꯛ ꯈꯨꯗꯣꯞ ꯑꯗꯨꯕꯨ ꯐꯪꯅꯕꯒꯤ ꯂꯝꯕꯤ ꯊꯤꯔꯤꯕꯅꯤ꯫" ꯑꯗꯨꯕꯨ ꯈꯨꯜ ꯑꯗꯨꯒꯤ ꯃꯤꯑꯣꯏꯅ ꯁꯥꯟꯅꯔꯤꯕ ꯋꯥꯐꯝ ꯑꯗꯨ ꯀ꯭ꯂꯤꯐꯣꯔꯗꯇꯤ ꯀꯔꯤꯁꯨ ꯈꯪꯗꯕꯅ ꯆꯦꯜꯂꯛꯂꯤꯕ ꯄꯥꯎꯖꯦꯜ ꯑꯗꯨ ꯄꯥꯡꯊꯣꯛꯂꯒꯦ ꯅꯤꯡꯂꯝꯃꯤ꯫ ꯃꯔꯝ ꯑꯁꯤꯅ ꯀꯣꯅꯨꯡꯗ ꯆꯠꯂꯝꯃꯤ, ꯑꯗꯨꯒ ꯅꯤꯡꯊꯧꯗ ꯄꯨꯅꯦꯝꯖꯗꯨꯅ ꯑꯁꯨꯝꯅ ꯍꯥꯏꯔꯛꯂꯝꯃꯤ, "ꯏꯅꯤꯡꯊꯧ, ꯑꯩꯍꯥꯛ ꯅꯍꯥꯛꯅ ꯄꯥꯡꯊꯣꯛ ꯍꯥꯏꯕ ꯋꯥꯐꯝ ꯑꯗꯣ ꯁꯣꯏꯗꯅ ꯉꯝꯖꯒꯅꯤ꯫ ꯃꯗꯨ ꯄꯥꯡꯊꯣꯛꯄ ꯌꯥꯕꯒꯤ ꯑꯌꯥꯕꯗꯣ ꯑꯩꯉꯣꯟꯗ ꯁꯤꯟꯅꯕꯤꯌꯨ꯫" ꯋꯥꯗꯨ ꯇꯥꯕꯗ ꯅꯤꯡꯊꯧ ꯑꯗꯨ ꯉꯛꯂꯗꯨꯅ ꯍꯥꯏꯔꯛꯏ, "ꯅꯨꯄꯥ ꯃꯆꯥ, ꯅꯍꯥꯛ ꯇꯁꯦꯡꯅꯃꯛ ꯊꯕꯛ ꯑꯗꯨ ꯄꯥꯡꯊꯣꯛꯄꯕꯨ ꯉꯝꯒꯗ꯭ꯔꯥꯅꯦ?" ꯀ꯭ꯂꯤꯐꯣꯔꯗꯅ ꯊꯧꯅꯥ ꯂꯩꯅ ꯈꯨꯝꯂꯝꯃꯤ, "ꯏꯅꯤꯡꯊꯧꯒꯤ ꯌꯥꯊꯪ ꯂꯩꯕꯥꯛ ꯃꯈꯥ ꯇꯥꯍꯟꯖꯔꯣꯏ꯫" ꯑꯁꯨꯝꯅ ꯀ꯭ꯂꯤꯐꯣꯔꯗꯄꯨ ꯇꯨꯔꯦꯜ ꯑꯗꯨꯒꯤ ꯃꯅꯥꯛ ꯇꯝꯅ ꯄꯨꯔꯝꯃꯤ꯫ ꯑꯗꯨꯕꯨ ꯀ꯭ꯂꯤꯐꯣꯔꯗꯇꯤ ꯊꯕꯛ ꯑꯗꯨ ꯄꯥꯡꯊꯣꯛꯄꯒꯤ ꯃꯍꯨꯠ ꯂꯝꯁꯥꯡ ꯂꯥꯛꯄꯒꯤ ꯋꯥꯃꯟꯈꯤꯕꯅ ꯃꯐꯝ ꯑꯗꯨꯗ ꯇꯨꯝꯊꯣꯛꯈꯤꯔꯝꯃꯤ꯫ ꯊꯕꯛ ꯑꯗꯨ ꯌꯦꯡꯅꯕꯒꯤꯗꯃꯛꯇ ꯉꯥꯏꯅꯔꯤꯕ ꯈꯨꯟꯖꯥꯁꯤꯡ ꯑꯗꯨ ꯀ꯭ꯂꯤꯐꯣꯔꯗꯅ ꯇꯧꯔꯤꯕ ꯊꯧꯑꯣꯡ ꯑꯗꯨꯗ ꯃꯊ꯭ꯋꯥꯏ ꯋꯥꯕꯤꯔꯝꯃꯤ꯫ ꯑꯍꯤꯡꯒꯤ ꯃꯇꯝ ꯂꯣꯏꯁꯤꯜꯂꯛꯂꯦ꯫ ꯅꯨꯃꯤꯠ ꯈꯔ ꯈꯔ ꯉꯥꯟꯊꯣꯔꯛꯂꯝꯃꯤ꯫ ꯃꯤꯀꯨꯞ ꯑꯗꯨꯗ ꯀ꯭ꯂꯤꯐꯣꯔꯗ ꯍꯧꯒꯠꯂꯛꯂꯒ ꯇꯨꯔꯦꯜ ꯑꯗꯨꯒꯤ ꯃꯌꯥꯏꯗ ꯁꯅꯥꯒꯤ ꯑꯆꯧꯕ ꯀꯣꯅꯨꯡ ꯑꯃ ꯁꯥꯗꯣꯛꯂꯝꯃꯤ꯫ ꯇꯧꯔꯤꯕ ꯊꯧꯑꯣꯡ ꯑꯗꯨ ꯎꯔꯕꯗ ꯅꯤꯡꯊꯧꯒꯤ ꯃꯅꯥꯏ ꯑꯃꯒꯤ ꯁꯛꯂꯣꯟ ꯂꯧꯗꯨꯅ ꯂꯥꯛꯂꯤꯕꯤ ꯐꯠꯇ꯭ꯔꯕꯤ ꯑꯃꯥꯏꯕꯤ ꯑꯗꯨ ꯃꯍꯥꯛꯀꯤ ꯑꯁꯦꯡꯕ ꯁꯛꯐꯝꯗ ꯑꯣꯟꯊꯣꯔꯛꯂꯝꯃꯤ꯫ ꯑꯗꯨꯒ ꯅꯣꯛꯂꯗꯨꯅ ꯑꯁꯨꯝꯅ ꯈꯟꯖꯔꯝꯃꯤ, "ꯍꯧꯖꯤꯛꯇꯤ ꯈꯨꯗꯣꯞ ꯑꯁꯤꯒꯤ ꯃꯄꯨ ꯃꯁꯛ ꯈꯪꯂꯦꯗꯅ꯫" ꯊꯕꯛ ꯑꯗꯨ ꯍꯦꯛ ꯄꯥꯡꯊꯣꯛꯄꯒ ꯀ꯭ꯂꯤꯐꯣꯔꯗ ꯑꯃꯗꯤ ꯅꯤꯡꯊꯧ ꯑꯗꯨꯒꯤ ꯃꯆꯥꯅꯨꯄꯤ ꯔꯥꯖꯀꯨꯃꯥꯔꯤ ꯂꯩꯁꯤꯊꯣꯝꯕꯤꯒ ꯈꯨꯗꯛ ꯑꯗꯨꯗ ꯂꯨꯍꯣꯡꯂꯝꯃꯤ꯫ ꯑꯗꯨꯒ ꯁꯅꯥ ꯀꯣꯅꯨꯡ ꯑꯗꯨꯗ ꯅꯨꯡꯁꯤꯅꯅ ꯂꯩꯃꯤꯟꯅꯔꯝꯃꯤ꯫ ꯑꯗꯨꯕꯨ ꯑꯃꯥꯏꯕꯤ ꯑꯗꯨꯗꯤ ꯈꯨꯗꯣꯞ ꯑꯗꯨꯕꯨ ꯀꯔꯝꯅ ꯂꯧꯁꯤꯟꯒꯅꯤ ꯍꯥꯏꯕꯒꯤ ꯋꯥꯈꯜꯗ ꯈꯟꯗꯨꯅ ꯂꯩꯔꯝꯃꯤ꯫ ꯅꯣꯡꯃꯒꯤ ꯅꯨꯃꯤꯠ ꯑꯃꯗ ꯀ꯭ꯂꯤꯐꯣꯔꯗꯅ ꯎꯃꯪꯗ ꯃꯅꯥꯏꯁꯤꯡꯒ ꯁꯥꯗꯥꯟꯕ ꯆꯠꯈꯤꯕ ꯃꯇꯝ ꯑꯗꯨꯗ ꯍꯅꯨꯕꯤ ꯑꯃꯒꯤ ꯁꯛꯂꯣꯟ ꯂꯧꯗꯨꯅ ꯑꯃꯥꯏꯕꯤ ꯑꯗꯨ ꯂꯩꯁꯤꯇꯣꯝꯕꯤꯒꯤ ꯃꯅꯥꯛꯇ ꯆꯪꯂꯛꯂꯝꯃꯤ꯫ ꯑꯗꯨꯒ ꯑꯁꯨꯝꯅ ꯌꯥꯝꯅ ꯋꯥꯔꯕ ꯐꯤꯕꯝꯗ ꯍꯥꯏꯔꯛꯂꯝꯃꯤ, "ꯔꯥꯖꯀꯨꯃꯥꯔꯤ, ꯑꯩꯍꯥꯛ ꯑꯁꯦ ꯂꯝꯕꯤ ꯂꯝꯃꯨꯛꯅꯔꯦ꯫ ꯌꯥꯔꯕꯗꯤ ꯑꯩꯕꯨ ꯆꯪꯖꯐꯝ ꯑꯃꯨꯛꯇ ꯄꯤꯕꯤꯌꯨꯕ꯫" ꯍꯅꯨꯕꯤ ꯑꯗꯨꯒꯤ ꯑꯋꯥꯕ ꯃꯇꯧꯗꯨ ꯎꯕꯗ ꯂꯩꯁꯤꯇꯣꯝꯕꯤ ꯑꯗꯨ ꯃꯤꯅꯨꯡꯁꯤ ꯄꯣꯛꯂꯗꯨꯅ ꯆꯪꯖꯐꯝ ꯄꯤꯕꯤꯔꯝꯃꯤ꯫ ꯑꯗꯨꯒ ꯑꯆꯥ ꯑꯊꯛꯀ ꯂꯣꯏꯅꯅ ꯐꯖꯅ ꯁꯦꯕꯥ ꯇꯧꯕꯤꯔꯝꯃꯤ꯫ ꯍꯅꯨꯕꯤ ꯑꯗꯨꯅ ꯍꯥꯏꯔꯛꯂꯝꯃꯤ, "ꯅꯨꯄꯤ ꯃꯆꯥ, ꯅꯍꯥꯛꯀꯤ ꯌꯨꯝ ꯑꯁꯦ ꯌꯥꯝꯅ ꯐꯖꯩ꯫ ꯃꯁꯤꯕꯨ ꯀꯝꯗꯧꯅ ꯁꯥꯔꯤꯕꯅꯣ?" ꯂꯩꯁꯤꯇꯣꯝꯕꯤꯅ ꯈꯨꯝꯂꯛꯏ, "ꯍꯣꯏ ꯏꯕꯣꯛ, ꯌꯨꯝ ꯑꯁꯦ ꯑꯩꯒꯤ ꯅꯨꯄꯥꯒꯤ ꯁꯛꯇꯤ ꯂꯩꯔꯕ ꯈꯨꯗꯣꯞ ꯑꯗꯨꯅ ꯁꯥꯕꯅꯤ꯫" "ꯑꯗꯨꯗꯤ ꯈꯨꯗꯣꯞ ꯑꯗꯣ ꯑꯃꯨꯛꯇ ꯌꯦꯡꯖꯒꯦ, ꯌꯥꯒꯗ꯭ꯔꯥ ꯅꯨꯄꯤ ꯃꯆꯥ?" "ꯑꯩꯒꯤ ꯏꯄꯨꯔꯣꯏꯕꯅ ꯈꯨꯗꯣꯞ ꯑꯗꯣ ꯄꯨꯔꯒ ꯑꯗꯨꯝ ꯆꯠꯄꯅꯦ꯫ ꯅꯍꯥꯛꯅ ꯌꯦꯡꯒꯦ ꯍꯥꯏꯔꯕꯗꯤ ꯑꯩꯒꯤ ꯅꯨꯄꯥꯗꯣ ꯍꯜꯂꯛꯄ ꯐꯥꯎꯕꯗꯪ ꯉꯥꯏꯍꯥꯛ ꯂꯩꯕꯤꯔꯣ꯫" ꯑꯃꯥꯏꯕꯤ ꯑꯗꯣ ꯈꯨꯗꯣꯞ ꯑꯁꯤ ꯀꯔꯝꯅ ꯍꯨꯔꯥꯟꯒꯅꯤ? ꯑꯁꯨꯝ ꯂꯨꯁꯤꯜꯂꯛꯄꯅ ꯑꯇꯣꯞꯄ ꯄꯥꯝꯕꯩ ꯑꯃ ꯁꯤꯖꯤꯟꯅꯔꯒ ꯑꯁꯨꯝꯅ ꯍꯥꯏꯔꯛꯂꯝꯃꯤ, "ꯈꯨꯗꯣꯞ ꯑꯗꯣ ꯍꯌꯦꯡ ꯃꯈꯩꯗꯤ ꯅꯍꯥꯛꯅ ꯌꯨꯝ ꯑꯁꯤꯗ ꯂꯧꯁꯤꯟꯗꯨꯅ ꯊꯝꯖꯤꯜꯍꯧ꯫" "ꯑꯗꯨꯗꯤ ꯀꯩꯒꯤꯅꯣ ꯑꯕꯣꯛ?" ꯍꯅꯨꯕꯤ ꯑꯗꯨꯅ ꯍꯩꯁꯤꯡꯅ ꯍꯥꯏꯔꯛꯏ, "ꯀꯔꯤꯒꯨꯝꯕ ꯅꯍꯥꯛꯀꯤ ꯅꯄꯨꯔꯣꯏꯕꯅ ꯇꯨꯔꯦꯜ ꯑꯁꯦ ꯂꯥꯟꯕꯗ ꯏꯁꯤꯡꯗ ꯇꯥꯁꯤꯟꯈ꯭ꯔꯕꯗꯤ ꯁꯣꯏꯗꯅ ꯑꯋꯥꯐꯝꯗ ꯇꯥꯒꯅꯤ꯫ ꯃꯔꯝ ꯑꯁꯤꯅ ꯅꯪꯒꯤ ꯅꯅꯥꯛꯇ ꯊꯝꯕꯗꯨꯅ ꯍꯦꯟꯅ ꯐꯔꯣꯏꯗ꯭ꯔꯅꯦ?" "ꯑꯕꯣꯛ, ꯅꯍꯥꯛꯀꯤ ꯋꯥꯐꯝ ꯑꯗꯣ ꯌꯥꯝ ꯆꯨꯝꯃꯦ꯫ ꯐꯔꯦ, ꯑꯗꯨꯗꯤ ꯍꯣꯔꯦꯟ ꯃꯍꯥꯛꯅ ꯍꯜꯂꯛꯄ ꯀꯥꯟꯗ ꯑꯩꯍꯥꯛ ꯃꯉꯣꯟꯗ ꯋꯥꯔꯤ ꯑꯁꯦ ꯑꯃꯨꯛꯇ ꯈꯟꯅꯈꯤꯒꯦ꯫" ꯅꯨꯃꯤꯠ ꯑꯁꯤꯒꯤ ꯅꯨꯃꯤꯗꯥꯡꯗꯅꯤ ꯂꯩꯁꯤꯇꯣꯝꯕꯤꯅ ꯀ꯭ꯂꯤꯐꯣꯔꯗꯇ ꯈꯨꯗꯣꯞ ꯑꯗꯨꯕꯨ ꯃꯍꯥꯛꯀꯤ ꯃꯅꯥꯛꯇ ꯊꯝꯅꯕ ꯍꯥꯏꯅ ꯍꯥꯏꯖꯔꯝꯃꯤ꯫ ꯆꯤꯡꯅꯕ ꯂꯩꯇ ꯋꯥꯐꯝ ꯑꯗꯨ ꯀ꯭ꯂꯤꯐꯣꯔꯗꯅ ꯌꯥꯊꯣꯛꯂꯝꯃꯤ꯫ ꯑꯁꯨꯝꯅ ꯃꯊꯪꯒꯤ ꯑꯌꯨꯛꯇꯗꯤ ꯍꯥꯏꯅꯈꯤꯕ ꯃꯇꯨꯡ ꯏꯟꯅ ꯀ꯭ꯂꯤꯐꯣꯔꯗ ꯀꯣꯅꯨꯡ ꯊꯥꯗꯣꯛꯇꯨꯅ ꯉꯔꯥꯡꯒꯤ ꯃꯇꯧꯒꯨꯝ ꯁꯥ ꯇꯥꯟꯕ ꯆꯠꯈꯤꯔꯝꯃꯤ꯫ ꯑꯃꯥꯏꯕꯤ ꯑꯗꯨꯅ ꯀ꯭ꯂꯤꯐꯣꯔꯗꯅ ꯆꯠꯈꯤꯕ ꯑꯗꯨ ꯎꯔꯕꯗ ꯃꯍꯥꯛꯀꯤ ꯑꯁꯦꯡꯕ ꯁꯛꯐꯝ ꯑꯗꯨ ꯑꯣꯟꯊꯣꯔꯛꯂꯝꯃꯤ, ꯑꯗꯨꯒ ꯈꯨꯗꯣꯞ ꯑꯗꯨꯕꯨ ꯂꯩꯁꯤꯇꯣꯝꯕꯤꯗꯒꯤ ꯑꯔꯩꯕ ꯊꯧꯅꯥ ꯄꯨꯊꯣꯛꯂꯒ ꯃꯨꯜꯂꯝꯃꯤ꯫ ꯑꯗꯨꯒ ꯈꯨꯗꯣꯞ ꯑꯗꯨꯗ ꯃꯨꯟꯅ ꯌꯦꯡꯂꯒ ꯑꯃꯥꯏꯕꯤ ꯑꯗꯨꯅ ꯁꯤꯊ ꯁꯤꯊ ꯅꯣꯛꯂꯒ ꯑꯁꯨꯝꯅ ꯍꯥꯏꯔꯛꯂꯝꯃꯤ, "ꯑꯁꯨꯛ ꯀꯨꯏꯕ ꯃꯇꯝ ꯑꯁꯦ ꯈꯨꯗꯣꯞ ꯑꯁꯤꯗꯕꯨ ꯊꯤꯔꯛꯄꯅꯤ꯫ ꯍꯧꯖꯤꯛꯇꯤ ꯑꯩꯒꯤ ꯑꯣꯏꯕ ꯐꯪꯂꯦꯗꯅ꯫ ꯑꯩꯍꯥꯛꯅ ꯈꯨꯜ ꯑꯁꯤꯒꯤ ꯑꯄꯪꯕ ꯅꯤꯡꯊꯧ ꯑꯁꯤꯕꯨ ꯃꯤꯇ꯭ꯔꯪ ꯇꯧꯗꯨꯅ ꯈꯨꯗꯣꯞ ꯑꯁꯤꯕꯨ ꯐꯪꯅꯅꯕ ꯂꯥꯡ ꯊꯥꯛꯄꯅꯤ꯫ ꯍꯧꯖꯤꯛꯇꯤ ꯑꯩꯒꯤ ꯂꯥꯡꯗ ꯊꯨꯔꯦꯗꯅ꯫" ꯑꯗꯨꯒ ꯑꯃꯥꯏꯕꯤ ꯑꯗꯨꯅ ꯂꯩꯁꯤꯗ ꯑꯆꯦꯠꯄ ꯃꯤꯠꯌꯦꯡ ꯌꯦꯡꯂꯗꯨꯅ ꯂꯩꯁꯤꯇꯣꯝꯕꯤꯗ ꯍꯥꯏꯔꯛꯂꯝꯃꯤ, "ꯍꯣꯔꯦꯟ ꯅꯪꯒꯤ ꯅꯨꯄꯥꯅ ꯌꯨꯝ ꯑꯁꯤꯗ ꯍꯜꯂꯛꯂꯕ ꯀꯥꯟꯗ ꯊꯣꯛꯂꯤꯕ ꯊꯧꯗꯣꯛ ꯑꯁꯦ ꯃꯍꯥꯛꯅ ꯈꯪꯕ ꯉꯝꯂꯣꯏ꯫" ꯋꯥꯁꯦ ꯍꯥꯏꯔꯒ ꯑꯃꯥꯏꯕꯤ ꯑꯗꯨꯅ ꯂꯩꯁꯤꯇꯣꯝꯕꯤꯕꯨ ꯄꯨꯗꯨꯅ ꯆꯠꯈꯤꯔꯝꯃꯤ꯫ ꯑꯗꯨꯕꯨ ꯀ꯭ꯂꯤꯐꯣꯔꯗꯀꯤ ꯂꯩꯔꯤꯕ ꯃꯔꯨꯞ ꯁꯥꯁꯤꯡ ꯑꯗꯨꯅꯗꯤ ꯊꯣꯛꯂꯤꯕ ꯊꯧꯗꯣꯛ ꯄꯨꯝꯅꯃꯛ ꯎꯔꯝꯃꯤ꯫ ꯃꯔꯝ ꯑꯁꯤꯅ ꯀ꯭ꯂꯤꯐꯣꯔꯗꯅ ꯍꯜꯂꯛꯂꯕ ꯀꯥꯟꯗ ꯄꯥꯎ ꯑꯗꯨ ꯄꯨꯝꯅꯃꯛ ꯇꯝꯖꯔꯝꯃꯤ꯫ ꯀ꯭ꯂꯤꯐꯣꯔꯗꯅ ꯋꯥꯐꯝ ꯑꯗꯨ ꯇꯥꯔꯕꯗ ꯃꯔꯨ ꯂꯨꯛꯊꯗꯨꯅ ꯂꯩꯈꯤꯔꯝꯃꯤ꯫ ꯇꯦꯅꯋꯥ ꯑꯗꯨꯅ ꯍꯥꯏꯔꯛꯂꯝꯃꯤ, "ꯃꯈꯣꯏꯅ ꯆꯠꯈꯤꯕ ꯂꯝꯕꯤꯗꯣ ꯑꯩꯍꯥꯛ ꯎꯖꯍꯧꯏ꯫ ꯑꯩꯅ ꯁꯣꯏꯗꯅ ꯇꯥꯛꯄ ꯉꯝꯒꯅꯤ꯫" ꯀ꯭ꯂꯤꯐꯣꯔꯗꯅ ꯈꯨꯝꯂꯛꯏ, "ꯑꯗꯨꯗꯤ ꯃꯔꯨꯞ ꯇꯦꯅꯋꯥ, ꯑꯩꯕꯨ ꯃꯐꯝ ꯑꯗꯨꯗ ꯍꯧꯖꯤꯛꯃꯛ ꯄꯨꯕꯤꯌꯨꯗꯣ꯫" ꯍꯨꯏ ꯑꯗꯨꯅ ꯍꯥꯏꯔꯛꯏ, "ꯅꯍꯥꯛꯅ ꯃꯐꯝ ꯑꯗꯨꯗ ꯆꯠꯄ ꯍꯥꯏꯕꯁꯦ ꯈꯨꯗꯣꯡ ꯊꯤꯅꯤꯡꯉꯥꯏꯅꯤ, ꯃꯔꯝꯗꯤ ꯈꯨꯗꯣꯞ ꯑꯗꯣ ꯑꯃꯥꯏꯕꯤ ꯑꯗꯨꯅ ꯄꯥꯏꯔꯤꯕꯅꯤ, ꯑꯃꯗꯤ ꯃꯥꯅ ꯀꯔꯤ ꯇꯧꯔꯛꯀꯅꯤ ꯍꯥꯏꯕꯗꯣ ꯇꯝꯕ ꯉꯝꯗꯦ꯫" ꯇꯦꯅꯋꯥ ꯑꯗꯨꯅ, "ꯃꯔꯨꯞ ꯍꯨꯏ ꯑꯁꯤꯅ ꯍꯥꯏꯔꯤꯕꯁꯦ, ꯃꯥꯒꯤ ꯋꯥꯐꯝ ꯑꯁꯦ ꯆꯨꯝꯃꯤ꯫" ꯋꯥꯗꯨ ꯇꯥꯕꯗ ꯍꯧꯗꯣꯡ ꯑꯗꯨꯅ ꯀ꯭ꯂꯤꯐꯣꯔꯗꯇ ꯌꯦꯡꯂꯒ ꯍꯥꯏꯔꯛꯏ, "ꯑꯗꯨꯗꯤ ꯈꯨꯗꯣꯞ ꯑꯗꯣ ꯁꯣꯏꯗꯅ ꯄꯨꯔꯛꯀꯦ, ꯑꯗꯨꯒ ꯅꯐꯝꯗ ꯁꯤꯟꯅꯒꯅꯤ꯫" ꯋꯥꯁꯤ ꯍꯥꯏꯔꯝꯂꯒ ꯀ꯭ꯂꯤꯐꯣꯔꯗꯀꯤ ꯃꯔꯨꯞ ꯑꯣꯏꯔꯤꯕ ꯁꯥꯁꯤꯡ ꯑꯗꯨ ꯄꯨꯟꯅ ꯆꯠꯈꯤꯔꯝꯃꯤ꯫ ꯑꯗꯨꯒ ꯃꯐꯝ ꯑꯗꯨ ꯌꯧꯔꯕꯗ ꯂꯤꯟ ꯑꯗꯨꯅ ꯍꯥꯟꯅ ꯂꯩꯁꯤꯇꯣꯝꯕꯤꯕꯨ ꯑꯍꯣꯕ ꯃꯈꯨꯜ ꯑꯃꯗ ꯆꯪꯂꯗꯨꯅ ꯂꯣꯟꯅ ꯎꯅꯔꯝꯃꯤ꯫ ꯂꯤꯟ ꯑꯗꯨꯅ ꯍꯥꯏꯔꯝꯃꯤ, "ꯍꯣꯔꯦꯟ ꯑꯃꯥꯏꯕꯤ ꯑꯗꯨꯅ ꯅꯍꯥꯛꯀꯤ ꯅꯨꯃꯤꯗꯥꯡꯒꯤ ꯆꯥꯛꯂꯦꯟ ꯑꯗꯣ ꯀꯔꯤ ꯆꯥꯅꯤꯡꯉꯦ ꯍꯪꯂꯛꯂꯕꯗ ꯑꯊꯨꯝꯕ ꯑꯆꯥ ꯑꯊꯛꯀꯨꯝꯕ ꯑꯣꯏꯅ ꯍꯥꯏ꯫ ꯑꯗꯨꯒ ꯃꯍꯥꯛꯅ ꯎꯗ꯭ꯔꯤꯕ ꯀꯥꯟꯗ ꯑꯆꯥ ꯑꯊꯛ ꯑꯗꯣ ꯈꯔꯗꯤ ꯅꯨꯡꯖꯥꯎ ꯑꯁꯤꯒꯤ ꯅꯥꯀꯟꯗ ꯍꯨꯟꯗꯣꯛꯈꯣ꯫" ꯑꯁꯤ ꯍꯥꯏꯔꯝꯂꯒ ꯂꯤꯟ ꯑꯗꯨ ꯊꯣꯛꯈꯤꯔꯝꯃꯤ꯫ ꯅꯨꯃꯤꯗꯥꯡꯒꯤ ꯃꯇꯝ ꯌꯧꯔꯕꯗ ꯑꯃꯥꯏꯕꯤ ꯑꯗꯨꯅ ꯂꯩꯁꯤꯇꯣꯝꯕꯤꯗ ꯆꯥꯅꯅꯕ ꯆꯤꯟꯖꯥꯛ ꯍꯪꯂꯝꯃꯤ꯫ ꯆꯞ ꯃꯥꯟꯅꯅ ꯂꯤꯟ ꯑꯗꯨꯅ ꯍꯥꯏꯕ ꯑꯗꯨ ꯍꯥꯏꯔꯝꯃꯤ꯫ ꯑꯗꯨꯒ ꯈꯔ ꯑꯃꯗꯤ ꯂꯣꯟꯅ ꯅꯨꯡꯖꯥꯎ ꯑꯗꯨꯒꯤ ꯅꯥꯀꯟꯗ ꯍꯨꯟꯊꯔꯝꯃꯤ꯫ ꯃꯤꯀꯨꯞ ꯈꯔꯒꯤ ꯃꯇꯨꯡꯗ ꯑꯃꯥꯏꯕꯤ ꯑꯃꯗꯤ ꯂꯩꯁꯤꯇꯣꯝꯕꯤ ꯑꯗꯨ ꯇꯨꯝꯊꯈꯤꯔꯝꯃꯤ꯫ ꯇꯥꯟꯖꯥ ꯑꯁꯤꯗ ꯎꯆꯤ ꯑꯃ ꯂꯥꯛꯂꯝꯃꯤ, ꯑꯗꯨꯒ ꯑꯊꯨꯝꯕ ꯑꯆꯥ ꯑꯊꯛ ꯇꯥꯕ ꯑꯗꯨ ꯎꯔꯝꯃꯤ꯫ ꯃꯗꯨ ꯎꯕꯗ ꯎꯆꯤ ꯑꯗꯨ ꯆꯪꯁꯤꯜꯂꯛꯂꯦ, ꯑꯗꯨꯕꯨ ꯎꯆꯤ ꯂꯥꯛꯄ ꯉꯥꯏꯗꯨꯅ ꯂꯩꯔꯤꯕ ꯍꯧꯗꯣꯡ ꯑꯗꯨꯅ ꯎꯆꯤ ꯑꯗꯨꯕꯨ ꯐꯥꯔꯒ ꯈꯨꯗꯛ ꯑꯗꯨꯗ ꯑꯃꯥꯏꯕꯤ ꯑꯗꯨꯒꯤ ꯃꯅꯥꯇꯣꯟꯗ ꯅꯝꯁꯤꯜꯂꯝꯃꯤ꯫ ꯃꯔꯝ ꯑꯁꯤꯗꯒꯤ ꯑꯃꯥꯏꯕꯤ ꯑꯗꯨ ꯐꯨꯛ ꯍꯧꯒꯠꯇꯨꯅ ꯈꯨꯗꯛ ꯑꯗꯨꯗ ꯍꯥꯛꯊꯤ ꯈꯜꯂꯛꯂꯝꯃꯤ꯫ ꯑꯗꯨꯒ ꯃꯌꯥꯗ ꯎꯝꯂꯤꯕ ꯈꯨꯗꯣꯞ ꯑꯗꯨ ꯆꯣꯡꯊꯣꯔꯛꯏ꯫ ꯃꯗꯨꯗ ꯊꯤꯟꯊꯕ ꯇꯧꯗꯅ ꯇꯦꯅꯋꯥ ꯑꯗꯨꯅ ꯄꯨꯔꯒ ꯆꯦꯟꯊꯣꯔꯛꯂꯝꯃꯤ꯫ ꯃꯁꯤꯒꯤ ꯃꯇꯨꯡꯗ ꯍꯨꯏ ꯑꯗꯨꯅ ꯂꯩꯁꯤꯇꯣꯝꯕꯤꯕꯨ ꯊꯧꯔꯤꯅ ꯄꯨꯜꯂꯤꯕ ꯑꯗꯨ ꯊꯥꯗꯣꯛꯄꯤꯔꯝꯃꯤ꯫ ꯑꯗꯨꯒ ꯂꯤꯟ ꯑꯗꯨꯅ ꯑꯃꯥꯏꯕꯤ ꯑꯗꯨꯗ ꯑꯁꯤꯒꯨꯝꯕ ꯊꯧꯗꯣꯛ ꯑꯁꯤꯕꯨ ꯑꯃꯨꯛ ꯍꯟꯅ ꯇꯧꯗꯅꯕꯒꯤꯗꯃꯛ ꯑꯀꯤꯕꯒꯤ ꯃꯁꯛ ꯎꯠꯂꯝꯂꯒ ꯑꯊꯨꯕ ꯃꯇꯝꯗ ꯃꯐꯝ ꯑꯗꯨ ꯊꯥꯗꯣꯛꯇꯨꯅ ꯂꯥꯛꯂꯝꯃꯤ꯫ ꯀ꯭ꯂꯤꯐꯣꯔꯗꯀꯤ ꯃꯔꯨꯞꯁꯤꯡ ꯑꯗꯨꯅ ꯂꯩꯁꯤꯇꯣꯝꯕꯤ ꯑꯃꯗꯤ ꯈꯨꯗꯣꯞ ꯑꯗꯨꯕꯨ ꯀ꯭ꯂꯤꯐꯣꯔꯗꯇ ꯁꯤꯟꯅꯕꯤꯔꯝꯃꯤ꯫ ꯑꯗꯨꯒ ꯈꯨꯗꯣꯞ ꯑꯗꯨ ꯄꯥꯏꯔꯒ ꯀ꯭ꯂꯤꯐꯣꯔꯗꯅ ꯑꯁꯨꯝꯅ ꯁꯣꯜꯂꯛꯂꯝꯃꯤ, "ꯍꯦ ꯁꯛꯇꯤ ꯂꯩꯔꯕ ꯈꯨꯗꯣꯞ, ꯐꯠꯇ꯭ꯔꯕ ꯑꯃꯥꯏꯕꯤ ꯑꯃꯁꯨꯡ ꯃꯍꯥꯛꯅ ꯁꯥꯟꯅꯔꯝꯕ ꯂꯥꯏꯁꯣꯜ ꯈꯨꯗꯤꯡꯃꯛ ꯈꯨꯗꯛ ꯑꯁꯤꯗ ꯃꯥꯡꯈ꯭ꯔꯣ ꯍꯦ!" ꯋꯥꯁꯤ ꯍꯥꯏꯔꯒ ꯀ꯭ꯂꯤꯐꯣꯔꯗꯅ ꯀꯞꯂꯗꯨꯅ ꯍꯥꯏꯔꯛꯂꯝꯃꯤ, "ꯍꯧꯖꯤꯛꯇꯤ ꯑꯩ ꯌꯥꯝꯅ ꯅꯤꯡꯉꯝꯃꯛꯇ꯭ꯔꯦ꯫ ꯑꯩꯒꯤ ꯏꯄꯥ ꯑꯃꯗꯤ ꯏꯌꯥꯝꯕ ꯑꯅꯤꯅ ꯍꯥꯏꯈꯤꯕ ꯋꯥꯐꯝꯁꯤꯡ ꯑꯗꯣ ꯑꯩ ꯂꯣꯏꯅ ꯋꯥꯈꯜ ꯇꯥꯔꯦ꯫" ꯀ꯭ꯂꯤꯐꯣꯔꯗꯀꯤ ꯃꯇꯧꯗꯨ ꯎꯔꯒ ꯃꯍꯥꯛꯀꯤ ꯅꯨꯄꯤ ꯂꯩꯁꯤꯇꯣꯝꯕꯤꯅ ꯉꯛꯂꯗꯨꯅ ꯍꯪꯂꯛꯏ, "ꯀꯩꯅꯣ ꯅꯨꯄꯥ, ꯅꯪꯅ ꯍꯥꯏꯔꯤꯕ ꯋꯥꯐꯝ ꯑꯁꯤꯕꯣ? ꯑꯩꯕꯨ ꯑꯃꯨꯛꯇ ꯒ꯭ꯌꯥꯟ ꯇꯥꯍꯟꯕꯤꯌꯨꯗꯣ꯫" ꯀ꯭ꯂꯤꯐꯣꯔꯗꯅ ꯅꯨꯡꯉꯥꯏꯇꯅ ꯈꯨꯝꯂꯛꯏ, "ꯑꯩꯒꯤ ꯏꯐꯝꯗ ꯁꯅꯥ ꯂꯨꯄꯥ ꯂꯟ ꯊꯨꯝ ꯋꯥꯠꯇ ꯄꯥꯗꯅ ꯂꯩ꯫ ꯑꯗꯨꯕꯨ ꯂꯩꯁꯤꯇꯣꯝꯕꯤ, ꯅꯍꯥꯛꯄꯨꯗꯤ ꯃꯁꯤꯅ ꯈꯨꯗꯣꯡꯊꯤꯕ ꯀꯌꯥ ꯑꯁꯤꯗꯒꯤ ꯀꯟꯕ ꯉꯝꯗꯦ꯫ ꯑꯃꯗꯤ ꯑꯩꯒꯤ ꯃꯔꯨꯞꯁꯤꯡꯕꯨꯁꯨ ꯑꯩꯅ ꯀꯔꯤꯁꯨ ꯁꯅꯥ ꯂꯨꯄꯥꯁꯤꯡ ꯑꯁꯤꯅ ꯃꯈꯣꯏꯕꯨ ꯑꯋꯥꯐꯝꯗꯒꯤ ꯀꯟꯕꯤꯕ ꯉꯝꯗꯦ꯫ ꯑꯗꯨꯒ ꯑꯩꯅ ꯅꯉꯣꯟꯗ ꯑꯇꯥꯡꯕ ꯐꯤꯖꯦꯠ ꯂꯩꯇꯦꯡ ꯀꯌꯥ ꯑꯃ ꯂꯩꯕꯤ꯫ ꯃꯗꯣ ꯁꯦꯜꯅ ꯂꯩꯕ ꯉꯝꯃꯤ꯫ ꯑꯗꯨꯕꯨ ꯂꯩꯁꯤꯇꯣꯝꯕꯤ, ꯂꯟ ꯊꯨꯝ ꯑꯁꯤꯅ ꯃꯤꯅꯨꯡꯁꯤ ꯑꯗꯨꯕꯨꯗꯤ ꯂꯩꯕ ꯉꯝꯗꯦ꯫ ꯂꯟ ꯊꯨꯝ ꯈꯛꯇꯅ ꯃꯤꯑꯣꯏꯕꯒꯤ ꯄꯨꯟꯁꯤ ꯑꯁꯦ ꯍꯔꯥꯎꯅ ꯂꯩꯕ ꯌꯥꯔꯝꯗ꯭ꯔꯦ꯫ ꯃꯔꯨꯞ ꯑꯃꯁꯨꯡ ꯏꯃꯨꯡ ꯃꯅꯨꯡꯒꯤ ꯅꯨꯡꯁꯤꯕꯗꯣ, ꯃꯗꯨꯅ ꯆꯥꯔꯕꯁꯨ ꯆꯥꯗ꯭ꯔꯕꯁꯨ ꯅꯣꯛꯅ ꯅꯣꯛꯅ ꯍꯤꯡꯃꯤꯟꯅꯕꯗꯤ ꯌꯥꯏ, ꯂꯩꯁꯤꯇꯣꯝꯕꯤ꯫ ꯍꯧꯖꯤꯛꯇꯤ ꯑꯩ ꯀꯔꯤꯁꯨ ꯄꯥꯝꯗ꯭ꯔꯦ꯫ ꯅꯈꯣꯏ ꯃꯉꯥꯒ ꯑꯩꯒꯤ ꯄꯥꯕꯨꯡ ꯑꯃꯁꯨꯡ ꯏꯌꯥꯝꯕ, ꯅꯈꯣꯏꯈꯛꯅ ꯑꯩꯒꯤ ꯄꯨꯟꯁꯤ ꯑꯣꯏꯔꯒꯦ꯫" ꯋꯥꯁꯦ ꯍꯥꯏꯔꯒ ꯀ꯭ꯂꯤꯐꯣꯔꯗꯅ ꯂꯤꯟ ꯑꯗꯨꯗ ꯌꯦꯡꯂꯒ ꯍꯥꯏꯔꯛꯂꯝꯃꯤ, "ꯏꯇꯥꯎ ꯂꯤꯟ, ꯁꯦ, ꯅꯍꯥꯛꯀꯤ ꯈꯨꯗꯣꯞ ꯑꯁꯦ ꯂꯧꯖꯔꯣ꯫ ꯍꯧꯖꯤꯛꯇꯤ ꯑꯩꯉꯣꯟꯗ ꯃꯊꯧ ꯇꯥꯗ꯭ꯔꯦ꯫ ꯑꯗꯨꯒ ꯈꯨꯗꯣꯞ ꯑꯁꯤꯒꯤ ꯃꯄꯨꯗꯤ ꯅꯍꯥꯛꯀꯤ ꯅꯄꯥꯕꯨꯡꯅꯤ꯫ ꯃꯍꯥꯛꯀꯤ ꯃꯅꯥꯛꯇ ꯂꯦꯡꯗꯅ ꯊꯝꯕꯤꯔꯣ꯫ ꯍꯧꯖꯤꯛꯇꯤ ꯑꯩꯍꯥꯛ ꯋꯥꯈꯜ ꯇꯥꯔꯦ꯫" ꯑꯁꯨꯝꯅ ꯀ꯭ꯂꯤꯐꯣꯔꯗ, ꯂꯩꯁꯤꯇꯣꯝꯕꯤ ꯑꯃꯁꯨꯡ ꯃꯍꯥꯛꯀꯤ ꯃꯔꯨꯞꯁꯤꯡ ꯑꯗꯨꯒ ꯃꯌꯨꯝ ꯇꯝꯅ ꯍꯜꯂꯛꯂꯝꯃꯤ꯫ ꯑꯗꯨꯒ ꯃꯄꯥꯕꯨꯡꯗ ꯂꯥꯜꯂꯦ ꯍꯥꯏꯖꯔꯕ ꯃꯇꯨꯡꯗ ꯑꯆꯨꯝꯕ ꯆꯠꯄ ꯂꯩꯄꯥꯛ ꯑꯗꯨꯒꯤ ꯈꯨꯟꯖꯥꯁꯤꯡꯒ ꯋꯥꯈꯜ ꯇꯥꯃꯤꯟꯅꯅ ꯍꯔꯥꯎ ꯅꯨꯡꯉꯥꯏꯅ ꯃꯍꯥꯛꯀꯤ ꯇꯥꯂꯣꯏ ꯂꯩꯁꯤꯇꯣꯝꯕꯤꯒ ꯄꯥꯟꯈꯤꯔꯝꯃꯤ꯫